ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡ ꯋꯥꯏꯔꯝꯅꯤ꯫ ꯄꯥꯃꯦꯜ ꯈꯨꯜ ꯉꯥꯛꯄ ꯆꯠꯄ ꯌꯥꯎꯅꯕ ꯍꯥꯏꯗꯨꯅ ꯊꯣꯛꯂꯛꯂꯝꯃꯤ꯫ ꯏꯃꯥ, ꯆꯥꯛ ꯌꯣꯝꯃꯣ ꯍꯥꯏꯕꯗꯣ ꯌꯣꯝꯃꯕ? ꯑꯩ ꯊꯦꯡꯈ꯭ꯔꯦ꯫ ꯏꯇꯥꯎꯁꯤꯡ ꯂꯣꯏꯅ ꯊꯣꯛꯅꯔꯦ꯫ ꯏꯃꯥꯒꯤ ꯄꯥꯃꯦꯜ, ꯅꯪꯕꯨ ꯆꯠꯇꯕ ꯏꯌꯥꯃꯛ ꯌꯥꯗ꯭ꯔꯕ꯭ꯔꯣ? ꯏꯃꯥꯗꯤ ꯑꯣꯟꯊꯣꯛꯅ ꯆꯠꯍꯟꯅꯤꯡꯈꯤꯗ꯭ꯔꯦꯗ꯫ ꯏꯃꯥ, ꯑꯩꯈꯣꯏ ꯏꯔꯝꯗꯝꯁꯦ ꯑꯩꯈꯣꯏꯅ ꯊꯣꯛꯇꯨꯅ ꯉꯥꯛꯇ꯭ꯔꯕꯗꯤ ꯀꯅꯥꯅ ꯉꯥꯛꯀꯅꯤ? ꯐꯔꯦ, ꯑꯗꯣ ꯅꯃꯤꯠ ꯅꯅꯥꯁꯤꯡꯅ ꯍꯩꯁꯤꯡꯉꯨꯀꯣ ꯏꯃꯥꯒꯤ ꯕꯨꯡꯉꯣ꯫ ꯅꯪꯅ ꯍꯦꯛ ꯌꯨꯝꯗ ꯍꯜꯂꯛꯇ꯭ꯔꯤꯕ ꯐꯥꯎꯅꯦ ꯏꯃꯥ ꯇꯨꯝꯐꯝ ꯆꯥꯐꯝꯒ ꯑꯃꯠꯇ ꯈꯪꯉꯣꯏꯗꯣꯏꯅꯤ꯫ ꯏꯃꯥ, ꯀꯩꯁꯨ ꯇꯧꯔꯣꯏꯗ, ꯑꯩ ꯏꯇꯣꯝꯇꯁꯨ ꯅꯠꯇꯦ꯫ ꯑꯩꯈꯣꯏ ꯑꯁꯨꯛ ꯌꯥꯝꯅ ꯌꯥꯝꯂꯤꯕꯁꯤꯗꯤ꯫ ꯅꯪꯅꯕꯨꯗꯤ ꯏꯔꯥꯏ ꯂꯥꯏꯅ ꯀꯩꯁꯨ ꯇꯧꯔꯣꯏ ꯍꯦꯛ ꯍꯥꯏꯕ, ꯑꯗꯨꯕꯨꯅꯦ ꯏꯃꯥꯅꯗꯤ ꯄꯥꯈꯠꯂꯤꯕꯅꯤꯗꯅ꯫ ꯐꯔꯦ ꯏꯆꯦꯃ, ꯏꯟꯁꯥꯡ ꯍꯥꯞꯂꯅꯨ, ꯂꯥꯗ ꯌꯣꯝꯃꯕꯅꯤꯅ ꯃꯍꯤ ꯃꯔꯥꯡꯗꯣ ꯅꯨꯡꯉꯥꯏꯇꯦ꯫ ꯑꯂꯨ ꯀꯪꯃꯦꯠꯂ ꯀꯩꯅꯣ ꯃꯣꯏꯅ ꯍꯦꯛ ꯍꯥꯞꯆꯤꯜꯂꯛꯎ꯫ ꯅꯕꯨꯛ ꯆꯥꯎꯖꯈ꯭ꯔꯕ ꯏꯆꯥꯁꯤ ꯃꯍꯥꯄꯥꯄꯤ ꯇꯤꯟ ꯀꯥꯡ ꯈꯔꯅꯅꯦ ꯃꯊꯧ ꯁꯨꯒꯦ ꯍꯥꯏꯗꯗꯅ ꯃꯤꯒꯤ ꯂꯝꯗ ꯂꯥꯟꯗꯥꯔꯒ ꯂꯩꯔꯕꯅꯤꯅ ꯑꯩꯈꯣꯏ ꯄꯨꯝꯕꯁꯤ ꯋꯥꯍꯜꯂꯦꯗꯅ ꯁꯦ꯫ ꯇꯨ ꯍꯥꯏꯅꯤꯡꯉꯩꯗ ꯏꯇꯥꯎ ꯊꯣꯏꯕꯁꯨ ꯂꯥꯛꯏ꯫ ꯃꯁꯤ ꯃꯁꯨ ꯃꯇꯣꯝꯇꯒ ꯄꯣꯛꯑꯦ꯫ ꯃꯃꯥꯅ ꯑꯃꯨꯛ ꯇꯣꯏꯕ ꯄꯥꯈꯠꯄꯗ ꯂꯣꯏꯔꯦ, ꯑꯗꯨꯒ ꯃꯥꯅ ꯂꯥꯟ ꯆꯠꯇꯅ ꯂꯩꯔꯦꯅꯦ꯫ ꯏꯅꯦ, ꯅꯨꯄꯤ ꯐꯪꯗ꯭ꯔꯦ, ꯅꯨꯄꯤ ꯑꯃꯇꯅ ꯌꯥꯕꯤꯔꯛꯇ꯭ꯔꯦ꯫ ꯌꯦꯛꯅꯕꯒꯤ ꯂꯥꯟ ꯂꯥꯛꯄꯗ ꯅꯨꯄꯤ ꯃꯁꯛ ꯐꯖꯕꯒ ꯌꯥꯎꯔꯛꯑꯗꯤ ꯑꯃ ꯐꯥꯔꯒ ꯄꯨꯔꯛꯀꯦꯅ ꯂꯥꯟ パンꯕ ꯆꯠꯂꯤꯕꯅꯤ꯫ ꯌꯥꯔꯦ, ꯅꯪꯁꯨ ꯅꯪꯒꯤ ꯍꯧꯅꯕꯤ ꯈꯗꯥꯡ ꯊꯥꯗꯕꯤꯗꯣ ꯑꯃꯨꯛ ꯇꯧ ꯂꯩꯔꯅꯨ꯫ ꯅꯪꯕꯨ ꯆꯥꯛꯌꯣꯝꯒ ꯄꯨꯔꯛꯂꯕ꯭ꯔꯣ? ꯄꯨꯔꯛꯏ꯫ ꯆꯥꯛꯌꯣꯝ ꯑꯅꯤꯅꯤ ꯑꯩꯅ ꯄꯨꯔꯛꯏꯁꯦ, ꯄꯨꯛꯇ ꯈꯔ ꯂꯥꯗ ꯈꯔ ꯑꯃꯒ꯫ ꯃꯁꯤꯒ ꯍꯦꯛ ꯉꯥꯡꯅꯕꯁꯤꯗꯤꯅꯦ ꯅꯈꯣꯏ ꯑꯅꯤ ꯑꯊꯨꯕꯗ ꯅꯨꯄꯤ ꯊꯤꯖꯤꯟꯕꯤꯔꯅꯤ꯫ ꯅꯨꯄꯤ ꯊꯤꯔꯗꯤ ꯌꯨꯝꯗꯒꯤ ꯃꯄꯥꯜ ꯊꯣꯛꯅꯤꯡꯗ꯭ꯔꯦꯗꯅ, ꯑꯗꯨꯅ ꯆꯠꯇ꯭ꯔꯦꯗꯅ꯫ ꯀꯥꯏꯗꯩꯅꯣꯗꯩꯅꯦ, ꯈꯨꯜ ꯃꯁꯤꯟꯒꯤ ꯂꯥꯟꯐꯝꯒ ꯈꯔ ꯅꯛꯅꯕ ꯃꯐꯝꯁꯤꯡꯗꯗꯤꯅꯦ ꯂꯨꯍꯣꯡꯕꯒꯤ ꯑꯍꯤꯡ ꯐꯥꯎꯕ ꯌꯨꯝꯗ ꯇꯨꯝꯕ ꯐꯪꯕ ꯅꯠꯇꯦ꯫ ꯊꯣꯛꯂꯛꯇꯨꯅ ꯈꯨꯜ ꯉꯥꯛꯄ ꯑꯗꯨꯝ ꯌꯥꯎꯔꯤꯕꯅꯤ꯫ ꯁꯦꯜ ꯄꯥꯏꯕ ꯅꯨꯡꯉꯥꯏ ꯌꯥꯏꯐꯕ ꯃꯆꯥꯁꯤꯡꯗꯤ ꯁꯤꯒꯨꯝꯕꯁꯦ ꯑꯃꯠꯇ ꯊꯣꯛꯄ ꯅꯠꯇꯦ꯫ ꯅꯨꯡꯉꯥꯏꯅ ꯂꯩꯔꯤꯕꯅꯤ꯫ ꯅꯣꯡꯃꯒꯤ ꯁꯨꯔꯒ ꯆꯥꯕ ꯑꯋꯥꯕ ꯃꯆꯥ ꯑꯩꯈꯣꯏꯇꯅꯤ ꯊꯣꯛꯂꯤꯕ꯫ ꯏꯅꯦ, ꯀꯩꯁꯨ ꯈꯜꯂꯨꯅꯨ꯫ ꯅꯈꯣꯏ ꯊꯪꯅꯕꯒꯤ ꯏꯅꯥꯛ ꯈꯨꯟꯕ ꯄꯨꯛꯆꯥꯎꯒꯤ ꯃꯆꯥꯅꯨꯄꯥꯁꯦ ꯑꯩꯗꯤ ꯁꯦꯜ ꯄꯥꯏꯔꯕꯅꯤ ꯍꯥꯏꯗꯅ ꯃꯤ ꯀꯅꯥꯝ ꯇꯤꯟꯅꯗꯕꯤ ꯌꯨꯝꯗꯒꯤ ꯃꯄꯥꯜ ꯊꯣꯛꯇꯅ ꯂꯦꯡ ꯑꯣꯠ ꯇꯧꯗ꯭ꯔꯕꯅꯤꯅ ꯁꯥꯃꯨ ꯑꯅꯤꯃꯨꯛ ꯆꯥꯎꯔꯦ, ꯄꯣꯛꯈꯥꯏꯔꯛꯇꯧꯔꯕꯅꯤ ꯏꯅꯦ꯫ ꯁꯦ ꯅꯪꯒꯤ ꯆꯥꯛꯌꯣꯝ ꯁꯔꯨꯛꯁꯤꯗ ꯂꯩꯔꯦ, ꯂꯥꯛꯑꯣ꯫ ꯏꯃꯥ ꯃꯅꯝ ꯅꯝꯃꯒꯦ꯫ ꯊꯣꯏꯕ, ꯅꯪꯁꯨ ꯃꯅꯝꯒ ꯅꯝꯃꯕ ꯅꯠꯇ꯭ꯔꯣ? ꯏꯅꯦ, ꯏꯔꯨꯖꯗꯕ ꯊꯥ ꯐꯅꯌꯥꯝ ꯌꯥꯝꯁꯤꯜꯂꯦ, ꯑꯗꯨꯅ ꯑꯩ ꯃꯅꯝ ꯅꯝꯕꯗ ꯑꯩꯈꯣꯏ ꯃꯥꯗꯣ ꯍꯟꯗꯣꯛꯇꯅ ꯂꯩꯍꯧꯔꯦ꯫ ꯃꯁꯤꯅ ꯍꯦꯛ ꯉꯥꯡꯕꯁꯤꯃꯅꯦ, ꯐꯔꯦ ꯅꯤꯡꯊꯤꯅ ꯆꯠꯂꯨꯀꯣ ꯏꯆꯥꯁꯥ꯫ ꯁꯣꯝꯗ ꯀꯥ ꯃꯅꯨꯡꯗꯅꯤ ꯌꯥꯆꯪꯕꯗꯨꯗ ꯐꯖꯕꯤ ꯃꯄꯥꯜꯗ ꯊꯣꯛꯂꯛꯇꯨꯅ ꯊꯕꯛ ꯏꯪꯈꯥꯡ ꯇꯧꯕ ꯅꯠꯇꯦ ꯏꯃꯨꯡꯗ ꯄꯥꯃꯦꯜꯒꯤ ꯃꯌꯥꯝꯕ ꯁꯪꯒꯣꯏꯖꯥꯎꯗ ꯁꯥꯎꯗꯨꯅ ꯉꯥꯡꯂꯤ꯫ ꯆꯠꯈ꯭ꯔꯦꯗꯀꯣ ꯅꯅꯥꯎ ꯅꯨꯄꯥ ꯐꯖꯕ ꯁꯨꯅꯤꯡꯗꯕꯁꯦ꯫ ꯊꯥꯛꯄꯤꯅꯕ ꯂꯩꯔꯦ ꯈꯟꯗꯅ ꯈꯨꯜ ꯉꯥꯛꯄ ꯆꯠꯄ ꯌꯥꯎꯗꯅ ꯂꯩꯔꯤꯕꯅꯤ, ꯁꯨꯅꯤꯡꯗ꯭ꯔꯕꯅꯤꯅ꯫ ꯆꯠꯄꯤꯅꯕ ꯈꯔ ꯂꯩꯔꯤꯁꯤ ꯐꯠꯇ꯭ꯔꯣ? ꯑꯩꯈꯣꯏꯅ ꯌꯨꯝꯗ ꯅꯨꯡꯉꯥꯏꯅ ꯇꯨꯝꯂꯒ ꯂꯩꯔꯤꯁꯦ ꯃꯈꯣꯏꯅ ꯆꯠꯄꯒꯤꯅꯤꯅꯦ꯫ ꯇꯥꯅꯤꯡꯗꯦ꯫ ꯀꯩ ꯐꯗꯧꯔꯤꯒꯦ ꯍꯥ? ꯊꯕꯛ ꯁꯨꯕ ꯆꯠꯂꯣ ꯍꯥꯏꯔꯗꯤ ꯆꯠꯅꯤꯡꯗꯦꯅꯦ꯫ ꯃꯁꯤꯒꯨꯝꯕ ꯋꯥꯊꯤ ꯋꯥꯔꯦꯝꯁꯤꯗ ꯄꯥꯝꯂꯤꯕ꯫ ꯃꯥꯅ ꯉꯥꯛꯇ꯭ꯔꯗꯤ ꯉꯥꯛꯄꯤꯅꯕ ꯀꯅꯥꯝꯇ ꯂꯩꯇ꯭ꯔꯕ? ꯍꯣꯏꯅꯦ, ꯑꯗꯨꯁꯨ ꯆꯨꯝꯃꯤꯅꯦ꯫ ꯌꯨꯝꯗ ꯊꯕꯛ ꯏꯪꯈꯥꯡ ꯁꯨꯗꯅ ꯁꯦꯜ ꯇꯥꯜꯂꯒ ꯂꯩꯔꯗꯤ ꯐꯒꯗꯕ꯫ ꯍꯣ, ꯑꯗꯣ ꯍꯥꯏꯌꯣ, ꯅꯈꯣꯏ ꯅꯃꯥꯁꯤꯗ ꯈꯪꯍꯜꯂꯣ꯫ ꯃꯆꯥꯁꯤꯅ ꯁꯨꯅꯤꯡꯗꯕ ꯑꯣꯏꯔꯒ ꯂꯩꯔꯤꯁꯦ ꯈꯪꯗꯦꯅꯦ꯫ ꯅꯪꯉꯣꯟꯗ ꯈꯪꯅꯤ ꯃꯥꯅ ꯉꯥꯡꯕ ꯅꯨꯄꯤꯅ ꯉꯝꯃꯦꯒ ꯑꯗꯨꯒ ꯑꯗꯥꯒꯅ꯫ ꯇꯞꯅ ꯉꯥꯡꯉꯨꯅꯤ, ꯏꯃꯥꯃꯨꯛ ꯇꯥꯅꯤ꯫ ꯇꯥꯅꯤꯡ ꯇꯥꯁꯅꯨ꯫ ꯅꯪ ꯌꯥꯝ ꯃꯥꯛꯈꯤꯕ꯭ꯔꯣ ꯍꯥ? ꯅꯈꯣꯏꯅ ꯌꯨꯝꯁꯤ ꯂꯩꯕꯗꯒꯤ ꯋꯥꯕ ꯐꯥꯎꯕ ꯏꯅꯤꯡ ꯇꯝꯅ ꯉꯥꯡꯕ ꯐꯪꯗꯦꯅꯦ꯫ ꯍꯩꯃ, ꯀꯩꯒꯤꯅꯣ ꯅꯪꯅ ꯑꯗꯨꯛ ꯌꯥꯝ ꯁꯥꯎꯔꯤꯕꯗꯨꯕꯨ? ꯁꯤ ꯁꯥꯎꯕ ꯐꯅꯕ ꯏꯟꯖꯥꯡ ꯍꯥꯎꯕ ꯑꯃ ꯊꯣꯡꯒꯦ, ꯁꯥꯎꯔꯅꯨꯕ꯫ ꯍꯩꯁꯤꯕꯣ ꯏꯟꯖꯥꯡ ꯍꯥꯎꯕꯗ ꯌꯥꯝꯅ ꯆꯣꯞꯄ ꯃꯤꯒꯤ ꯃꯑꯣꯡꯗ꯫ ꯆꯣꯞꯄꯦꯁꯨ ꯈꯪꯉꯤ, ꯆꯣꯞꯇꯦꯁꯨ ꯈꯪꯉꯤꯗ꯫ ꯑꯩꯅ ꯍꯥꯏꯗ꯭ꯔꯣ ꯅꯪꯁꯦ ꯑꯩꯅ ꯅꯪꯒꯤ ꯑꯄꯥꯝꯕ ꯈꯨꯗꯤꯡꯃꯛ ꯄꯤꯔꯒ ꯅꯨꯡꯉꯥꯏꯅ ꯊꯝꯅꯤꯅ꯫ ꯑꯣ, ꯑꯗꯨꯅꯕꯨ ꯑꯩꯁꯨ ꯅꯅꯥꯛꯇ ꯂꯩꯔꯛꯏꯕ ꯅꯠꯇ꯭ꯔꯣ? ꯅꯠꯇ꯭ꯔꯒꯕꯨ ꯀꯅꯥ ꯂꯩꯖꯔꯨꯅꯤ ꯍꯥꯏꯒꯦ? ꯅꯪꯉꯣꯟꯗꯒꯤ ꯍꯦꯟꯕ ꯅꯨꯄꯥ ꯃꯌꯥꯝ ꯑꯃꯅꯤ ꯏꯇꯨꯡ ꯀꯣꯏꯏꯟ ꯏꯟꯅꯔꯤꯕ꯫ ꯑꯗꯣ ꯑꯍꯦꯟꯕ ꯃꯌꯥꯝꯗꯨꯗꯒꯤ ꯑꯩꯅ ꯍꯥꯏꯕꯗ ꯌꯥꯒꯗꯕ ꯅꯪ ꯑꯣꯏꯅ ꯈꯜꯂꯤꯕꯅꯤ꯫ ꯏꯁ, ꯅꯪꯒꯤꯁꯤꯗꯤ ꯌꯥꯝꯅ ꯍꯦꯛꯇ ꯂꯩꯈ꯭ꯔꯕꯒꯤ ꯃꯑꯣꯡꯅꯤꯅꯦ꯫ ꯍꯣ ꯃꯥꯅꯦ, ꯑꯗꯣ ꯃꯌꯥꯝꯗꯨꯗꯒꯤ ꯅꯪꯅ ꯏꯍꯦꯟ ꯍꯦꯜꯂꯤ꯫ ꯐꯔꯦꯁꯦ, ꯑꯗꯣ ꯏꯃꯥꯅ ꯆꯥꯛꯁꯨ ꯉꯟꯇꯥꯅ ꯂꯣꯏꯈ꯭ꯔꯦ꯫ ꯑꯩꯈꯣꯏ ꯄꯥꯃꯦꯜ ꯆꯠꯄ ꯅꯪꯅꯕ ꯅꯪꯁꯨ ꯊꯣꯛꯇꯨꯅ ꯊꯕꯛꯇꯣ ꯀꯩ ꯀꯩꯅꯣ ꯈꯔ ꯌꯦꯡꯁꯤꯜꯂꯨꯁꯣꯗꯅ꯫ ꯉꯝꯖꯗ꯭ꯔꯦ꯫
ꯅꯨꯃꯤꯗꯥꯡ ꯑꯗꯨꯝ ꯊꯣꯡꯂꯁꯨ ꯌꯥꯕ ꯆꯥꯛꯇꯣ ꯃꯆꯥ ꯑꯃꯒꯤ ꯈꯟꯕꯗ ꯑꯩꯈꯣꯏ ꯃꯌꯥꯝꯁꯤꯗ ꯆꯥꯖꯤꯛ ꯄꯤꯖꯗꯣꯏꯅꯤꯅꯦ ꯁꯨꯛꯅꯨꯡ ꯅꯨꯡꯁꯤ ꯃꯁꯤꯒꯤ ꯍꯅꯨꯕꯤꯁꯤꯅ ꯇꯧꯊꯣꯔꯛꯄ ꯑꯃ ꯅꯪꯅ ꯅꯨꯡꯁꯤꯕꯕꯨ ꯀꯅꯥ ꯂꯩꯔꯤꯒꯦꯅꯦ ꯑꯩ ꯅꯠꯇꯅ ꯑꯣ ꯅꯨꯡꯁꯤꯕ ꯌꯥꯕ ꯃꯤ ꯑꯃꯇ ꯂꯩꯇ꯭ꯔꯕ ꯑꯗꯨꯅꯅꯦ ꯑꯩꯅ ꯍꯥꯏꯔꯤꯁꯦ ꯅꯅꯥꯎ ꯅꯨꯄꯥꯗꯨꯅ ꯅꯨꯄꯤꯒꯁꯨ ꯀꯣꯏꯔꯤ ꯃꯥꯜꯂꯦꯅꯦ ꯃꯔꯜꯗꯤ ꯁꯤꯀꯤ ꯊꯣꯛꯇꯅ ꯄꯥꯈꯪ ꯐꯥꯔꯛꯇꯅ ꯇꯧꯔꯤꯅꯤ ꯍꯌꯦꯡ ꯃꯌꯨꯝ ꯄꯥꯜꯂꯒ ꯑꯗꯨꯝ ꯊꯣꯛꯅꯕ ꯇꯧꯖꯔꯅꯤꯗ ꯅꯪꯗꯤ ꯑꯗꯨꯝ ꯀꯟꯈꯠꯂꯣ ꯅꯃꯥꯒ ꯅꯅꯥꯎ ꯅꯨꯄꯥꯒ ꯀꯟꯈꯠꯄꯅ ꯅꯪꯒꯤ ꯅꯊꯧꯅꯤ ꯀꯟꯈꯠꯄ ꯅꯠꯇꯦꯕ ꯅꯪꯒꯤ ꯃꯤꯆꯪꯗ ꯆꯪꯗꯅ ꯂꯩꯔꯕ ꯑꯩꯉꯣꯟꯗ ꯑꯃꯨꯛ ꯑꯣꯟꯁꯤꯟꯗꯨꯅ ꯁꯥꯎꯔꯤꯕꯁꯦ ꯉꯛꯇꯤ ꯉꯛꯏꯌꯦ ꯅꯪꯁꯨ ꯅꯨꯃꯤꯠ ꯀꯨꯟꯅꯤꯔꯣꯝ ꯁꯨꯖꯤꯜꯂꯛꯂꯦ ꯄꯥꯃꯦꯜ ꯍꯣꯏꯅ ꯌꯨꯝꯗ ꯍꯟꯖꯤꯜꯂꯛꯇꯕ ꯃꯈꯩ ꯈꯨꯜ ꯉꯥꯛꯇꯨꯅ ꯂꯩꯔꯛꯄ ꯑꯍꯤꯡꯒꯤ ꯃꯇꯝꯅꯤ ꯃꯈꯣꯏꯒꯤ ꯂꯨꯆꯤꯡꯕꯗꯨꯅ ꯍꯥꯏꯔꯛꯂꯝꯃꯤ ꯍꯩ ꯏꯅꯥꯎꯁꯥ ꯅꯈꯣꯏ ꯇꯨꯝꯗꯨꯅ ꯂꯩꯊꯣꯛꯈꯤꯅꯨꯀꯣ ꯍꯤꯞꯂꯕꯁꯨ ꯅꯃꯤꯠ ꯅꯥꯁꯤꯡꯅ ꯂꯩ ꯌꯦꯛꯅꯕꯒꯤ ꯂꯥꯡꯃꯤꯁꯤꯡ ꯃꯐꯝꯁꯤꯗ ꯅꯛꯁꯤꯜꯂꯛꯄ ꯃꯥꯜꯂꯤ ꯄꯥꯃꯦꯜ ꯊꯣꯏꯕ ꯍꯧꯒꯠꯂꯨꯅꯤ ꯅꯪꯕꯨ ꯁꯟꯅ ꯅꯥꯈꯣꯛꯄꯗꯧꯅ ꯅꯥꯈꯣꯛꯑꯒ ꯂꯩ ꯃꯇꯝ ꯂꯣꯏꯁꯦ ꯂꯥꯟꯍꯧꯔꯕ ꯇꯧꯔꯤꯁꯤ ꯌꯦꯛꯅꯕꯒꯤ ꯃꯤ ꯌꯥꯝꯅ ꯅꯛꯅ ꯂꯩꯕ ꯃꯥꯜꯂꯦ ꯍꯩ ꯅꯃꯤꯠ ꯅꯅꯥ ꯁꯤꯡꯉꯣꯅ ꯂꯨꯆꯤꯡꯕꯅ ꯍꯥꯏꯗꯨ ꯇꯥꯍꯧꯗ꯭ꯔꯣ ꯑꯁ ꯀꯥꯏꯌꯦ ꯑꯩꯗꯤ ꯆꯤꯡꯌꯥꯗ ꯆꯠꯂꯒ ꯍꯪꯆꯤꯠ ꯂꯥꯡ ꯂꯩꯔꯒ ꯅꯣꯏꯅ ꯁꯣꯝꯗ ꯂꯥꯟꯃꯨꯡꯗ ꯁꯥꯟꯅꯕ ꯋꯥꯔꯤ ꯀꯃꯥꯏꯅ ꯇꯥꯗꯣꯏꯕ ꯀꯩꯅꯣ ꯅꯪꯅ ꯉꯥꯡꯉꯤꯗꯨꯅ ꯑꯩꯅ ꯍꯥꯏꯗꯤꯅꯦ ꯑꯩꯒꯤ ꯃꯪꯗ ꯑꯩꯒꯤ ꯅꯨꯡꯁꯤꯕꯤ ꯃꯥꯒ ꯑꯩꯈꯣꯏ ꯆꯤꯡꯌꯥꯗꯅꯦ ꯍꯪꯆꯤꯠ ꯂꯥꯡꯉꯣꯏ ꯍꯥꯏꯕꯅꯤꯗ ꯑꯁ ꯅꯪꯁꯤꯗꯤ ꯅꯃꯤꯠ ꯅꯅꯥꯁꯨ ꯁꯤꯡꯉꯣ ꯋꯥꯊꯤ ꯇꯧ ꯂꯩꯒ ꯃꯤꯅ ꯊꯥꯡ ꯑꯇꯨꯝꯕꯗꯣ ꯂꯪꯉꯛꯄꯗ ꯅꯕꯨꯛꯇ ꯈꯦꯠꯆꯅꯤ ꯀꯥꯏꯗꯒꯤ ꯋꯥꯊꯤꯅꯣ ꯑꯍꯤꯡ ꯀꯌꯥꯗꯤ ꯁꯨꯔꯦ ꯑꯩꯈꯣꯏꯅ ꯇꯨꯝꯗꯅ ꯂꯩꯔꯛꯏꯁꯦ ꯉꯔꯥꯡ ꯑꯍꯤꯡ ꯂꯥꯟꯗꯣ ꯑꯗꯨꯃꯥꯏꯅ ꯇꯧꯔꯛꯀꯅꯤ ꯁꯨꯛꯊꯥ ꯊꯥꯖꯔꯨꯗꯦ ꯌꯥꯝꯅ ꯍꯩꯁꯤꯡꯅ ꯁꯤꯜꯂꯛꯄ ꯑꯣꯏꯗꯣꯏꯅꯤ ꯂꯥꯏꯕꯛ ꯐꯕꯅ ꯑꯩꯈꯣꯏꯒꯤ ꯃꯤ ꯁꯣꯛꯍꯧꯗꯕꯅꯤ ꯑꯗꯨꯕꯨ ꯑꯩꯅ ꯀꯥꯎꯈꯤꯕ ꯃꯇꯣꯟꯗ ꯍꯨ ꯇꯩꯕ ꯇꯦꯟꯗꯨꯃꯗꯤ ꯃꯤ ꯑꯃ ꯄꯥꯟꯈꯤ ꯃꯥꯜꯂꯤ ꯅꯪꯁꯤ ꯀꯤꯕꯨ ꯀꯤꯁꯤꯜꯂꯤ ꯃꯤꯒ ꯍꯥꯠꯂꯕꯅꯤꯅꯦ ꯈꯨꯗꯤꯡꯃꯛ ꯑꯩꯈꯣꯏꯒꯤ ꯇꯨꯡꯒꯤꯗꯃꯛꯇꯅꯤ ꯇꯥꯟꯖꯥꯒꯤ ꯃꯇꯨꯡ ꯏꯟꯅ ꯉꯝꯗꯕ ꯂꯩꯇꯦ ꯍꯥꯏꯕꯗꯨꯅꯤ ꯇꯥꯕ ꯉꯝꯗ꯭ꯔꯤ ꯃꯆꯥ ꯀꯥꯏꯅꯔꯕꯤ ꯃꯃꯥ ꯑꯣꯏꯕꯤꯁꯤꯡꯒꯤ ꯇꯦꯡꯊꯥꯈꯣꯜ ꯃꯄꯨꯔꯣꯏꯕ ꯀꯥꯏꯅꯔꯤꯕꯁꯤꯡꯒꯤ ꯇꯦꯡꯊꯥꯈꯣꯜ ꯃꯌꯥꯝꯁꯦ ꯈꯪꯗ꯭ꯔꯦꯗ ꯂꯩꯕꯥꯛꯁꯤꯗ ꯍꯤꯡꯒꯗꯕꯁꯦ ꯌꯥꯝꯅ ꯂꯨꯔꯦ ꯍꯟꯗꯛꯁꯨ ꯌꯨꯝꯗ ꯍꯟꯈꯤꯕꯗ ꯑꯩꯅ ꯈꯣꯏꯖꯕ ꯅꯨꯄꯤꯗꯣ ꯑꯇꯣꯞꯄꯗ ꯃꯌꯨꯝ ꯄꯥꯜꯂꯒ ꯂꯩꯔꯝꯕ꯭ꯔꯥ ꯈꯪꯄꯣꯟꯇꯦ ꯃꯗꯨꯃꯗꯤ ꯁꯣꯏꯔꯔꯣꯏꯗꯧ ꯃꯥꯜꯂꯦ ꯅꯈꯣꯏ ꯑꯅꯤ ꯍꯨꯏꯒ ꯍꯧꯗꯣꯡꯒ ꯆꯞ ꯃꯥꯟꯅꯗꯥꯏꯅꯦ ꯎꯅꯕꯒ ꯌꯥꯗꯕꯗꯣ ꯍꯦꯔ ꯅꯪ ꯁꯣꯏꯕꯣ ꯑꯩꯈꯣꯏꯅꯤ ꯑꯣꯏꯅ ꯐꯨꯅꯔꯛꯀꯅꯤꯀꯣ ꯉꯥꯛꯇ ꯇꯨꯝꯒꯦ ꯅꯪ ꯑꯩ ꯁꯪꯉꯨꯀꯣ ꯊꯥꯔꯤꯛ ꯃꯊꯃꯣꯏꯗꯣ ꯌꯥꯝꯅ ꯋꯥꯖꯔꯝꯃꯤ ꯅꯣꯡꯃ ꯀꯥꯡꯗꯅ ꯇꯥꯔꯤꯕ ꯃꯤꯁꯤ ꯃꯤꯅꯥꯒꯤ ꯄꯥꯎ ꯑꯁꯤꯗ ꯃꯥꯒꯤ ꯅꯨꯡꯁꯤꯕ ꯑꯗꯨꯅ ꯌꯨꯝꯗ ꯍꯜꯂꯛꯇꯕ ꯂꯥꯟꯐꯝꯗ ꯂꯩꯈꯤꯕꯗꯨꯗ ꯂꯦꯝꯕꯤ ꯃꯥꯗꯣ ꯀꯩꯗꯧꯉꯩ ꯌꯨꯝꯗ ꯍꯜꯂꯛꯀꯗꯕꯅꯣ ꯈꯪꯗꯦ ꯑꯩꯁꯦ ꯃꯥ ꯉꯥꯏꯕꯗ ꯌꯥꯝꯅ ꯋꯥꯔꯤ ꯐꯅ ꯀꯨꯏꯔꯝꯃꯅꯤꯅꯦ ꯃꯥꯅ ꯌꯨꯝꯗ ꯍꯜꯂꯛꯇ꯭ꯔꯤꯕꯗꯣ ꯌꯥꯝꯅ ꯀꯨꯏꯔꯦ ꯃꯪꯗꯁꯨ ꯇꯣꯏꯅ ꯑꯗꯨꯝ ꯎꯏ ꯃꯥꯕꯨ ꯐꯠꯇ ꯅꯨꯡꯗ ꯊꯣꯛꯂꯝꯒꯗ꯭ꯔꯥ ꯈꯟꯕꯗ ꯑꯩ ꯃꯤꯠ ꯄꯥꯏꯗꯕ ꯉꯝꯗꯦ ꯀꯩꯁꯨ ꯇꯧꯔꯝꯃꯣꯏꯗ ꯊꯣꯛꯍꯟꯅꯤꯡꯗꯕ ꯑꯃ ꯊꯣꯛꯂꯕꯗꯤ ꯄꯥꯎ ꯑꯗꯨꯝ ꯇꯥꯅꯤ ꯀꯩꯁꯨ ꯇꯥꯗ꯭ꯔꯤꯁꯦ ꯀꯩꯝꯇ ꯇꯧꯗꯕꯒꯤꯅꯤ ꯑꯗꯨ ꯑꯣꯏꯔꯁꯨ ꯑꯩ ꯌꯥꯝꯅ ꯄꯥꯈꯠꯂꯤ ꯅꯣꯡꯃꯇ ꯀꯥꯡꯗꯦ ꯃꯤꯁꯤ ꯃꯤꯅꯥꯒꯤ ꯄꯥꯎꯁꯦ ꯃꯥꯗꯣ ꯆꯠꯈꯤꯅꯣ ꯍꯥꯏꯕꯁꯨ ꯌꯥꯗꯦ ꯍꯜꯂꯛꯇꯕꯁꯨ ꯀꯨꯏꯔꯦ ꯑꯩꯕꯨ ꯅꯤꯡꯁꯤꯡꯗꯕ꯭ꯔꯥ ꯈꯪꯗꯦ ꯀꯩꯒꯤ ꯅꯤꯡꯁꯤꯡꯉꯣꯏꯗꯣꯏꯅꯣ ꯊꯥꯔꯤꯛ ꯌꯥꯝ ꯍꯦꯟꯖꯤꯟꯅꯁꯨ ꯈꯟꯖꯤꯟꯒꯅꯨꯁꯦ ꯇꯥ ꯄꯥꯃꯦꯜ ꯍꯣꯏꯒꯨꯝꯕ ꯄꯨꯛꯆꯦꯜ ꯆꯥꯎ ꯃꯌꯥꯝ ꯑꯃ ꯊꯣꯛꯂꯛꯇꯨꯅ ꯈꯨꯜꯁꯦ ꯉꯥꯛꯇ꯭ꯔꯕꯗꯤ ꯑꯩꯈꯣꯏꯅ ꯍꯧꯖꯤꯛ ꯌꯨꯝꯗ ꯅꯦꯅꯥ ꯇꯥꯅ ꯂꯩꯔꯤꯕꯁꯦ ꯂꯩꯕ ꯉꯝꯂꯣꯏꯗꯣꯏꯅꯤ ꯅꯣꯡꯃꯇ ꯃꯥꯕꯨ ꯎꯗꯕꯗ ꯇꯧꯐꯝ ꯆꯥꯐꯝ ꯂꯩꯐꯝ ꯈꯪꯗꯕ ꯑꯩꯁꯦ ꯀꯨꯏꯔꯦ ꯃꯥꯕꯨ ꯎꯗꯕ ꯂꯦꯝꯕꯤ ꯑꯩ ꯉꯁꯤꯗꯤ ꯃꯥꯕꯨ ꯌꯥꯝꯅ ꯎꯅꯤꯡꯏ ꯃꯥꯁꯨ ꯅꯪꯕꯨ ꯁꯣꯏꯗꯅ ꯎꯅꯤꯡꯂꯝꯒꯅꯤꯗ ꯑꯗꯨꯕꯨ ꯍꯦꯛ ꯐꯠ ꯂꯥꯛꯄꯗꯣ ꯌꯥꯗꯗꯨꯅ ꯇꯧꯔꯤꯕ ꯑꯣꯏꯔꯝꯅꯤ ꯊꯥꯂꯛ ꯑꯁꯤꯗ ꯏꯃꯥꯅ ꯃꯔꯣꯜ ꯑꯃ ꯑꯇꯣꯞꯄ ꯅꯨꯄꯥ ꯑꯃꯗ ꯌꯨꯝ ꯄꯥꯅꯕ ꯀꯟꯅ ꯇꯛꯁꯤꯜꯂꯛꯏ ꯅꯈꯣꯏꯅ ꯃꯥꯁꯤꯅ ꯃꯔꯣꯜ ꯑꯃ ꯑꯍꯦꯟꯕꯁꯦ ꯄꯥꯝꯁꯨ ꯄꯥꯝꯈ꯭ꯔꯦ ꯇꯥ ꯄꯥꯃꯦꯜꯒ ꯅꯈꯣꯏꯅ ꯅꯨꯡꯁꯤꯅꯩ ꯍꯥꯏꯕꯁꯦ ꯂꯩꯀꯥꯏꯁꯤꯗ ꯈꯪꯗꯕ ꯀꯅꯥꯝꯇ ꯂꯩꯇꯕꯅꯦꯕ ꯑꯗꯨꯗꯕꯨ ꯅꯪꯁꯦ ꯑꯇꯣꯞꯄ ꯅꯨꯄꯥ ꯑꯃꯗ ꯄꯤꯗꯧ ꯍꯣꯠꯅꯔꯤꯕꯁꯤꯗꯅꯤ ꯑꯩꯅ ꯉꯛꯏꯁꯦ ꯑꯩꯈꯣꯏ ꯏꯃꯥ ꯍꯣꯏꯁꯦ ꯋꯥꯈꯜ ꯌꯥꯝꯅ ꯌꯥꯎꯗꯦ ꯈꯨꯜ ꯉꯥꯛꯄ ꯆꯠꯇꯨꯅ ꯂꯩ ꯁꯦꯜ ꯇꯥꯅꯤ ꯊꯕꯛ ꯁꯨꯅꯤ ꯈꯪꯗꯦ ꯁꯤꯅꯤ ꯅꯈꯣꯏꯅ ꯃꯥꯗꯨꯒ ꯇꯥ ꯄꯥꯃꯦꯜꯒꯤ ꯃꯇꯩ ꯃꯗꯨꯗꯪꯒ ꯃꯈꯣꯏ ꯑꯅꯤꯁꯦ ꯌꯦꯛꯅꯕꯗ ꯐꯥꯔꯒ ꯄꯤꯊꯣꯛꯈꯤꯕꯅ ꯐꯔꯅꯤ ꯑꯗꯨ ꯑꯣꯏꯔꯗꯤ ꯋꯥꯈꯜ ꯇꯥꯖꯔꯦꯗꯅ ꯇꯞꯅ ꯉꯥꯡꯉꯨꯅꯦ ꯁ꯭ꯋꯥꯏꯗ ꯏꯃꯥꯃꯨꯛ ꯇꯥꯔꯝꯃꯗꯤ ꯅꯪꯅꯦ ꯅꯈꯦꯠ ꯁꯦꯠꯄꯤꯖꯅꯤ ꯑꯁꯦꯡꯕ ꯍꯥꯏꯕꯒꯤꯅꯤꯅꯦ ꯁꯥꯎꯗꯣꯏꯁꯦ ꯑꯉꯛꯄꯅꯤ ꯃꯈꯣꯏꯁꯦ ꯑꯁꯨꯛ ꯀꯜꯂꯤꯕ ꯏꯔꯥꯡꯁꯤꯗ ꯃꯁꯥꯒꯤꯗ ꯈꯜꯂꯒ ꯍꯤꯡꯕ ꯉꯝꯃꯤꯕ ꯅꯠꯇꯦ ꯑꯩꯅ ꯍꯥꯏꯗꯤ ꯃꯤ ꯄꯨꯝꯕ ꯂꯣꯏꯅ ꯁꯤꯈ꯭ꯔꯒ ꯃꯈꯣꯏ ꯈꯛ ꯍꯤꯡꯍꯧꯕ ꯌꯥꯗꯧꯔꯤꯕ꯭ꯔꯕ ꯐꯔꯦꯁꯦ ꯑꯗꯣ ꯍꯌꯦꯡꯗꯤ ꯈꯨꯜꯗꯒꯤ ꯏꯃꯥ ꯏꯕꯦꯟ ꯃꯌꯥꯝꯁꯨ ꯇꯥ ꯄꯥꯃꯦꯜ ꯍꯣꯏꯒꯤ ꯈꯨꯜ ꯉꯥꯛꯐꯝꯗꯨꯗ ꯆꯦꯡꯆꯥꯛ ꯊꯤꯟꯕ ꯆꯠꯅꯤ ꯍꯥꯏꯌꯦ ꯑꯗꯨꯗ ꯑꯩꯈꯣꯏꯅꯤꯁꯨ ꯌꯥꯎꯔꯨꯁꯤꯗꯅ ꯑꯁ ꯆꯠꯅꯤꯡꯉꯩꯗꯨꯗ ꯂꯥꯟ ꯑꯃꯨꯛ ꯇꯥꯁꯤꯜꯂꯛꯇꯅꯀꯣ ꯀꯩꯁꯨ ꯇꯧꯔꯣꯏꯌꯦ ꯃꯤ ꯃꯌꯥꯝ ꯑꯃꯁꯨ ꯌꯥꯎꯅꯗꯣꯏꯅꯦ ꯌꯥꯎꯔꯨꯁꯦꯕ ꯀꯣ ꯑꯩ ꯇꯣꯝꯗ ꯌꯥꯎꯕꯗꯣ ꯏꯀꯥꯏꯅ ꯇꯧꯕꯅꯦ ꯑꯗꯣ ꯅꯪꯕꯨ ꯅꯈꯣꯏ ꯏꯃꯥꯅ ꯌꯥꯔꯛꯀꯗ꯭ꯔꯣ ꯇꯨꯃꯤꯟꯅ ꯊꯣꯛꯂꯛꯀꯦ ꯍꯜꯂꯛꯄꯗ ꯈꯪꯕꯗꯨꯗꯤ ꯈꯪꯅꯤꯡ ꯈꯪꯖꯁꯅꯨ
ꯆꯠꯂꯨꯔꯕꯅꯤꯅ ꯈꯪꯉꯁꯨ ꯌꯥꯔꯦ ꯅꯪꯁꯨꯅꯤ ꯅꯪꯒꯤ ꯄꯥꯃꯦꯜꯁꯦ ꯋꯥꯈꯥꯛꯇꯤ ꯄꯥꯝꯕ ꯖꯥꯠꯅꯤ ꯑꯣ ꯄꯥꯝꯃꯤ ꯀꯃꯥꯏ ꯄꯥꯝꯃꯣꯏꯗꯣꯏꯅꯣ ꯃꯁꯛ ꯈꯨꯐꯖꯗꯨꯒ ꯅꯨꯄꯥ ꯈꯨꯃꯥꯟꯗꯨꯒ ꯃꯊꯪꯒꯤ ꯅꯨꯃꯤꯠꯅꯤ ꯃꯈꯣꯏ ꯈꯨꯜꯒꯤ ꯃꯤꯌꯥꯝ ꯑꯃ ꯈꯨꯜ ꯉꯥꯛꯄꯁꯤꯡꯒꯤ ꯆꯥꯅ ꯊꯛꯅꯕ ꯊꯤꯟꯕ ꯂꯥꯛꯄꯗꯨꯗ ꯊꯥꯔꯤꯛꯀ ꯂꯦꯝꯕꯤꯒꯁꯨ ꯌꯥꯎꯔꯝꯃꯤ ꯂꯦꯝꯕꯤꯅ ꯉꯥꯏꯗꯨꯅ ꯉꯥꯏꯍꯥꯛ ꯊꯥꯔꯤꯛꯀ ꯄꯥꯃꯦꯜꯒ ꯎꯅꯍꯜꯂꯝꯃꯤ ꯀꯩꯗꯧꯔꯦ ꯊꯥꯔꯤꯛ ꯅꯌꯥꯡꯒꯗꯨ ꯏꯀꯪ ꯀꯪꯁꯤꯜꯂꯤ ꯅꯪꯕꯨ ꯅꯁꯥꯒ ꯅꯨꯡꯉꯥꯏꯇ꯭ꯔꯕ꯭ꯔꯣ ꯀꯩꯁꯨ ꯇꯧꯗꯦ ꯅꯪ ꯎꯗꯕꯗ ꯑꯩ ꯆꯥꯕꯁꯨ ꯌꯥꯗꯦ ꯇꯨꯝꯕꯁꯨ ꯌꯥꯗꯦ ꯄꯥꯃꯦꯜ ꯅꯪ ꯌꯨꯝꯗ ꯍꯜꯂꯛꯑꯣꯕ ꯑꯩ ꯌꯥꯝꯅ ꯋꯥꯔꯦꯕ ꯊꯥꯔꯤꯛ ꯅꯪꯅ ꯑꯗꯨꯝꯅ ꯁꯣꯟꯊꯔꯗꯤ ꯑꯩꯅ ꯃꯐꯝꯁꯤꯗ ꯊꯧꯅꯥ ꯂꯩꯅ ꯍꯤꯡꯕ ꯀꯔꯝꯅ ꯉꯝꯒꯅꯤ ꯅꯪ ꯑꯗꯨꯝꯅ ꯁꯣꯟꯊꯕꯒꯤ ꯃꯍꯨꯠ ꯑꯩꯕꯨ ꯊꯧꯅꯥ ꯍꯥꯞꯄꯨ ꯉꯝꯃꯣꯏ ꯄꯥꯃꯦꯜ ꯅꯪ ꯌꯨꯝꯗ ꯍꯜꯂꯛꯑꯣ ꯍꯥꯏꯕꯅꯤ ꯍꯜꯂꯗꯕꯅꯤ ꯀꯨꯏꯔꯔꯣꯏ ꯑꯩ ꯁꯤꯗ ꯁꯨꯝ ꯂꯩꯔꯣꯏ ꯋꯥꯈꯜꯗꯣ ꯍꯦꯟꯖꯤꯟꯅ ꯈꯜꯂꯝꯒꯅꯨ ꯅꯨꯡꯉꯥꯏꯅ ꯂꯩꯌꯨ ꯑꯍꯥꯎꯕ ꯆꯥꯔꯒ ꯀꯦꯊꯔꯒ ꯑꯩꯕꯨ ꯂꯥꯛꯄ ꯉꯥꯏꯔꯝꯃꯨ ꯍꯩꯃ ꯀꯞꯄꯤꯔꯣ ꯀꯞꯀꯅꯨꯁꯦ ꯑꯗꯨꯃꯥꯏꯅ ꯇꯧꯅꯨ ꯑꯩ ꯅꯨꯡꯉꯥꯏꯇꯦ ꯅꯪꯒꯤ ꯅꯑꯣꯡꯗꯣ ꯈꯪꯉꯤ ꯑꯩꯕꯨ ꯀꯩꯁꯨ ꯅꯨꯡꯁꯤꯕ ꯅꯤꯡꯁꯤꯡꯕ ꯃꯥꯟꯗꯦ ꯅꯪ ꯅꯨꯡꯉꯥꯏꯅ ꯃꯐꯝꯁꯦ ꯂꯩꯔꯤꯕ ꯑꯣꯏꯔꯝꯃꯤ ꯃꯤꯀꯨꯞ ꯈꯨꯗꯤꯡꯒꯤ ꯅꯈꯣꯏ ꯊꯣꯡꯒꯥꯜꯗꯨꯗ ꯂꯩꯅꯤꯡꯕ ꯑꯩꯅ ꯀꯃꯥꯏꯅ ꯅꯪꯒ ꯂꯥꯞꯅꯔꯒ ꯂꯩꯔꯒ ꯅꯨꯡꯉꯥꯏꯗꯣꯏꯅꯣ ꯑꯗꯨꯃꯥꯏꯅ ꯁꯦꯔꯥꯟ ꯇꯨꯔꯥꯟ ꯋꯥꯈꯜ ꯃꯌꯥꯝ ꯈꯟꯖꯤꯜꯂꯒ ꯅꯁꯥꯕꯨ ꯋꯥꯍꯜꯂꯤꯗꯨ ꯀꯩꯒꯤꯅꯣ ꯑꯩꯅ ꯋꯥꯍꯟꯕ ꯅꯠꯇꯦ ꯅꯪꯅ ꯑꯩꯕꯨ ꯋꯥꯍꯟꯕꯅꯤ ꯅꯪ ꯈꯪꯂꯤꯕ ꯅꯠꯇ꯭ꯔꯣ ꯑꯩꯅ ꯅꯪꯕꯨ ꯀꯌꯥꯝ ꯅꯨꯡꯁꯤꯕ ꯍꯥꯏꯕꯗꯣ ꯑꯗꯨꯒ ꯈꯪꯁꯤꯟꯅꯗꯅ ꯂꯩꯊꯣꯛꯄ ꯉꯝꯕ ꯈꯪꯁꯤꯟꯅꯗꯅ ꯂꯩꯊꯣꯛꯄ ꯅꯠꯇꯦ ꯍꯟꯗꯛ ꯃꯔꯛ ꯏꯔꯥꯡ ꯌꯥꯝꯅ ꯀꯟꯈꯠꯂꯛꯄꯁꯤꯗ ꯌꯨꯝꯗ ꯍꯟꯖꯤꯜꯂꯛꯄ ꯌꯥꯗꯗꯧꯕꯅꯤ ꯁꯣꯏꯗꯅ ꯍꯜꯂꯛꯀꯅꯤ ꯀꯩꯗꯧꯔꯒꯦ ꯑꯗꯨ ꯑꯣꯏꯔꯁꯨ ꯑꯩ ꯉꯥꯏꯕ ꯉꯝꯗꯦ ꯊꯥꯔꯤꯛꯁꯦ ꯅꯪ ꯑꯗꯨꯃꯥꯏꯅ ꯇꯧꯅꯨꯕ ꯑꯩ ꯅꯨꯡꯉꯥꯏꯇꯦ ꯍꯥꯏꯔꯦꯗꯅ ꯍꯟꯗꯛ ꯏꯔꯥꯡꯁꯦ ꯍꯦꯛ ꯐꯕꯒ ꯑꯩꯈꯣꯏꯅꯤꯁꯨ ꯁꯣꯏꯗꯅ ꯂꯨꯍꯣꯡꯅꯗꯕꯅꯤ ꯂꯣꯏꯕ ꯁꯨꯛꯅꯥꯏ ꯅꯥꯏꯗ꯭ꯔꯗꯤ ꯀꯩꯒꯤ ꯂꯣꯏꯔꯣꯏꯗꯣꯏꯅꯣ ꯌꯦꯛꯅꯕ ꯃꯈꯣꯏꯅ ꯑꯁꯨꯝꯕꯕꯨ ꯀꯌꯥꯝ ꯀꯨꯏꯅ ꯅꯝꯁꯤꯟꯗꯨꯅ ꯊꯝꯕ ꯉꯝꯒꯅꯤ ꯑꯩꯈꯣꯏꯅ ꯁꯣꯏꯗꯅ ꯉꯝꯅꯗꯕꯅꯤ ꯄꯥꯃꯦꯜ ꯅꯪ ꯑꯩꯕꯨ ꯂꯧꯕ ꯂꯥꯛꯄꯗꯣ ꯑꯩ ꯉꯥꯏꯔꯒꯦꯀꯣ ꯅꯪ ꯑꯩꯕꯨ ꯊꯨꯅ ꯂꯧꯕ ꯂꯥꯛꯎꯀꯣ ꯍꯣꯏ ꯑꯗꯣ ꯁꯤ ꯋꯥꯔꯤ ꯅꯨꯡꯉꯥꯏꯕ ꯉꯥꯏꯍꯥꯛ ꯁꯥꯁꯦ ꯉꯥꯛꯇꯪ ꯂꯩꯔꯗꯤ ꯆꯠꯂꯁꯦꯅ ꯑꯃꯨꯛ ꯀꯧꯅꯔꯛꯑꯅꯤ ꯅꯪꯅ ꯏꯅꯥꯛꯇꯒꯤ ꯂꯥꯞꯅ ꯂꯩꯔꯒ ꯀꯩ ꯅꯨꯡꯉꯥꯏꯕ ꯋꯥꯔꯤꯕꯨ ꯁꯥꯗꯣꯏꯅꯣ ꯅꯪ ꯑꯩꯁꯦ ꯀꯌꯥꯝꯗꯤ ꯍꯦꯛ ꯅꯨꯡꯁꯤ ꯊꯋꯥꯏꯗꯒꯤꯁꯨ ꯅꯪꯅ ꯍꯦꯟꯅ ꯅꯨꯡꯁꯤ ꯅꯪ ꯌꯥꯎꯗ꯭ꯔꯕꯗꯤ ꯑꯩ ꯍꯤꯡꯕ ꯉꯝꯒꯗꯕ ꯃꯥꯟꯗꯦ ꯄꯥꯃꯦꯜ ꯅꯪ ꯏꯅꯥꯛꯇꯒꯤ ꯂꯥꯞꯈꯤꯅꯨꯀꯣ ꯂꯥꯞꯄꯣꯏ ꯑꯩꯁꯨ ꯅꯪꯕꯨ ꯌꯥꯝꯅ ꯅꯨꯡꯁꯤ ꯅꯪꯒ ꯂꯥꯞꯅꯅ ꯍꯤꯡꯕ ꯉꯝꯕꯒꯤ ꯄꯥꯡꯒꯜ ꯊꯧꯅꯥ ꯑꯩꯉꯣꯟꯗ ꯂꯩꯇꯦ ꯅꯆꯤꯟꯗ ꯈꯛꯇꯅꯤ ꯍꯧꯖꯤꯛ ꯂꯥꯞꯄꯒ ꯂꯩꯔꯤꯕꯁꯤꯗꯤ ꯍꯛꯆꯥꯡꯅ ꯂꯥꯞꯅ ꯂꯩꯖꯔꯕꯁꯨ ꯊꯋꯥꯏꯁꯤꯗꯤ ꯅꯅꯥꯛꯇ ꯑꯗꯨꯃꯛ ꯂꯦꯡꯗꯅ ꯂꯩꯔꯤꯕꯅꯤ ꯃꯤ ꯁꯨꯝꯕ ꯍꯩꯕ ꯅꯪꯒꯤ ꯑꯗꯨꯒꯨꯝꯕ ꯋꯥꯉꯥꯡꯗꯨꯗꯅꯤ ꯑꯩꯅ ꯅꯪꯉꯣꯟꯗ ꯄꯨꯡꯉꯥꯎ ꯉꯥꯎꯔꯤꯕꯁꯦ ꯁꯨꯝꯕ ꯅꯠꯇꯦꯗ ꯑꯁꯦꯡꯕ ꯊꯃꯣꯏꯗ ꯐꯥꯎꯔꯛꯄꯗꯣ ꯍꯥꯏꯕꯅꯤ ꯑꯗꯣ ꯆꯥꯕ ꯊꯛꯄ ꯆꯥꯡ ꯅꯥꯌꯨꯀꯣ ꯅꯁꯥꯗꯣ ꯃꯌꯦꯡ ꯏꯇꯥ ꯇꯥꯕꯗꯣ ꯑꯩ ꯅꯨꯡꯉꯥꯏꯇꯦ ꯍꯣꯏ ꯅꯪꯁꯨ ꯆꯦꯛꯁꯤꯟꯅ ꯂꯩꯌꯨꯀꯣ ꯃꯇꯝ ꯄꯨꯝꯕꯗ ꯑꯩꯅ ꯅꯪꯕꯨ ꯉꯥꯏꯔꯤ ꯍꯥꯏꯕꯁꯦ ꯅꯪ ꯈꯛ ꯀꯥꯎꯒꯅꯨꯀꯣ ꯁꯣꯝꯗ ꯌꯦꯛꯅꯕꯒꯤ ꯂꯥꯟꯃꯤꯁꯤꯡꯁꯨ ꯋꯥꯔꯤ ꯁꯥꯟꯅꯔꯝꯃꯤ ꯂꯥꯟꯃꯤ ꯑꯃꯅ ꯅꯨꯃꯤꯗꯥꯡꯁꯦ ꯍꯦꯛ ꯊꯦꯡꯊꯕ ꯍꯧꯕꯒ ꯑꯩꯈꯣꯏ ꯃꯈꯣꯏꯗ ꯂꯥꯟ ꯇꯥꯕ ꯍꯧꯅꯕ ꯁꯦꯝ ꯁꯥꯒꯗꯕꯅꯤ ꯍꯧꯖꯤꯛ ꯃꯈꯣꯏꯅ ꯁꯨꯝ ꯍꯥꯠꯈꯤꯕꯗ ꯑꯩꯈꯣꯏꯒꯤ ꯃꯤꯁꯦ ꯌꯥꯝꯁꯤꯜꯂꯛꯇ꯭ꯔꯕꯅꯤ ꯂꯥꯟꯃꯤ ꯑꯃꯅ ꯑꯩꯗꯤ ꯑꯩꯈꯣꯏꯒꯤ ꯂꯥꯟꯁꯤ ꯇꯧꯅꯤꯡꯗ꯭ꯔꯦꯗ ꯃꯈꯣꯏꯅ ꯁꯨꯝ ꯍꯥꯠꯄꯗ ꯃꯤꯁꯨ ꯌꯥꯝꯁꯤꯜꯂꯛꯇ꯭ꯔꯦ ꯃꯈꯣꯏꯅ ꯑꯗꯨꯝ ꯉꯝꯈꯤꯒꯗꯧ ꯃꯥꯜꯂꯦꯕ ꯂꯥꯟꯃꯤ ꯑꯃꯅ ꯑꯩ ꯒꯙꯥ ꯂꯥꯟꯁꯤ ꯇꯣꯛꯑꯗꯤ ꯑꯩꯈꯣꯏꯗꯤ ꯀꯥꯏꯗ ꯂꯩꯗꯣꯔꯤꯒꯦ ꯍꯥ ꯑꯩꯈꯣꯏꯒꯤ ꯂꯝ ꯑꯁꯦꯡꯕ ꯂꯩꯕ ꯅꯠꯇꯦ ꯃꯈꯣꯏꯗꯒꯤ ꯃꯨꯜꯂꯒ ꯂꯧꯔꯒꯅꯤ ꯃꯣꯏ ꯇꯥꯟꯊꯣꯛꯑꯒ ꯑꯩꯈꯣꯏ ꯂꯩꯗꯣꯏ ꯈꯪꯉꯦꯗꯅ ꯂꯥꯟꯃꯤ ꯑꯃꯅ ꯑꯗꯣ ꯏꯔꯥꯏ ꯂꯥꯏꯅ ꯌꯥꯗꯧ ꯃꯥꯟꯕꯩ ꯋꯥꯅꯤ ꯌꯥꯔꯝꯗ꯭ꯔꯦ ꯁ꯭ꯋꯥꯏ ꯑꯅꯛꯄꯗ ꯇꯥꯕ ꯌꯨꯝ ꯈꯔ ꯑꯩꯈꯣꯏꯅ ꯃꯩ ꯊꯥꯔꯒ ꯇꯥꯟꯈꯤꯕꯗꯣ ꯃꯗꯨꯗꯒꯤ ꯍꯦꯟꯅ ꯃꯆꯤ ꯑꯃꯇꯁꯨ ꯍꯦꯟꯖꯤꯟꯕ ꯉꯝꯗꯦ ꯑꯗꯨꯒꯤꯗꯤ ꯀꯩꯁꯨ ꯈꯜꯂꯨꯅꯨ ꯑꯄꯪꯕ प्रजाꯁꯤꯡꯁꯤꯅ ꯁꯤꯔꯁꯨ ꯌꯥꯔꯦꯅ ꯊꯣꯛꯂꯛꯏꯕꯅꯤ ꯂꯣꯏꯅ ꯍꯥꯠꯇꯣꯛꯄꯤꯔꯗꯕꯅꯤ ꯃꯈꯣꯏꯒꯤ ꯂꯩꯕꯥꯛꯀꯤ ꯅꯤꯡꯊꯧꯅ ꯌꯥꯔꯤꯈꯩ ꯑꯩꯈꯣꯏ ꯆꯪꯉꯛꯄ ꯍꯥꯏꯕꯗꯤ ꯂꯩꯕꯥꯛ ꯑꯅꯤ ꯂꯥꯟ ꯇꯧꯅꯔꯛꯄꯗ ꯃꯥꯒꯤ ꯂꯩꯕꯥꯛꯀꯤ ꯃꯤꯁꯤꯡ ꯌꯥꯝꯅꯕ ꯍꯥꯏꯗꯅ ꯃꯗꯨꯅꯕꯨ ꯀꯣꯅꯨꯡꯒꯤ ꯂꯥꯟꯃꯤ ꯑꯃꯠꯇ ꯂꯥꯟ ꯌꯥꯎꯍꯜꯂꯛꯇ꯭ꯔꯤꯕꯁꯤꯅꯤ ꯂꯥꯟꯃꯤ ꯑꯃꯅ ꯃꯁꯤꯅ ꯑꯩꯈꯣꯏꯒꯤꯗꯤ ꯈ꯭ꯋꯥꯏꯗꯒꯤ ꯂꯥꯏꯕꯛ ꯐꯕꯅꯤ ꯑꯩꯈꯣꯏ ꯊꯦꯡꯅꯕ ꯀꯤꯔꯤꯕꯁꯦ ꯅꯤꯡꯊꯧ ꯃꯥꯒ ꯑꯩꯈꯣꯏꯒ ꯊꯦꯡꯅꯕꯒꯤ ꯊꯧꯅꯥꯗꯤ ꯑꯩꯈꯣꯏꯗꯤ ꯂꯩꯇꯦ ꯑꯗꯨꯕꯨ ꯃꯥꯅ ꯌꯥꯏ ꯂꯥꯟꯃꯤ ꯑꯃꯅ ꯂꯥꯟꯁꯦ ꯑꯩꯈꯣꯏꯅ ꯃꯥꯏ ꯄꯥꯛꯂꯕ ꯃꯇꯨꯡ ꯍꯧꯖꯤꯛ ꯑꯩꯈꯣꯏ ꯌꯥꯔꯤꯕ ꯅꯤꯡꯊꯧ ꯑꯄꯪꯕꯁꯦ ꯃꯁꯤꯒꯤ ꯌꯥꯅꯕ ꯑꯩꯈꯣꯏꯅ ꯃꯇꯝ ꯈꯔ ꯆꯠꯁꯤꯟꯅꯔꯒ ꯃꯥꯒꯤ ꯐꯝꯕꯥꯜ ꯑꯁꯦ ꯃꯨꯟꯅꯕ ꯍꯣꯠꯅꯒꯗꯕꯅꯤ ꯃꯗꯨ ꯉꯝꯂꯕꯗꯤ ꯃꯇꯝꯗꯨꯗ ꯃꯈꯣꯏꯒꯤ ꯂꯩꯕꯥꯛꯀꯤ ꯃꯤꯑꯣꯏꯁꯤꯡꯁꯦ ꯑꯩꯅ ꯄꯦꯟꯅ ꯑꯣꯠꯀꯅꯤ ꯑꯩꯈꯣꯏꯒꯤ ꯃꯤꯅꯥꯏ ꯑꯣꯏꯖꯒꯦ ꯍꯥꯏꯕ ꯈꯔ ꯅꯠꯇꯅ ꯀꯅꯥꯝꯇꯁꯨ ꯂꯩꯕꯥꯛ ꯑꯁꯤ ꯂꯩꯍꯜꯂꯣꯏ ꯃꯇꯝꯗꯨꯅꯤ ꯑꯩꯅ ꯉꯥꯏꯔꯤ ꯃꯇꯝꯗꯨꯅꯤ ꯑꯩꯈꯣꯏꯒꯤ ꯑꯄꯥꯝꯕ ꯂꯥꯟꯃꯤ ꯑꯃꯅ
ngasi numidang matona hu tairaba tenjaising masing khangdana kapsingadabani makoi sing musirabadi lemhoriba mayumda nungai nungai leriba makoidi kaisu nate lanmi amanam as matamdu ngaibadai warida ꯑꯩꯈꯣꯏꯁꯦ ꯍꯧꯖꯤꯛ ꯆꯥꯅꯤꯡꯉꯥꯏ ꯊꯛꯅꯤꯡꯉꯥꯏꯁꯨ ꯂꯩꯁꯤꯜꯂꯛꯇ꯭ꯔꯦ ꯎꯆꯦꯛ ꯑꯍꯤꯡꯕ ꯁꯥ ꯑꯍꯤꯡꯕ ꯐꯥꯎ ꯆꯥꯔꯦ ꯈꯔ ꯂꯩꯔꯗꯤ ꯑꯃꯥꯡꯕ ꯂꯧꯔꯒ ꯆꯥꯕ꯭ꯔꯥ ꯍꯥꯏꯕꯁꯨ ꯈꯪꯕ ꯅꯠꯇꯦ ꯍꯩ ꯑꯩꯈꯣꯏꯒꯤ ꯑꯄꯥꯝꯕ ꯑꯆꯧꯕ ꯄꯥꯟꯗꯝ ꯑꯃ ꯐꯪꯒꯦ ꯍꯥꯏꯔꯕꯗꯤ ꯑꯋꯥꯕ ꯀꯌꯥꯁꯤ ꯈꯔꯁꯨ ꯈꯥꯡꯕ ꯇꯥꯕꯅꯤꯅꯦ ꯂꯥꯟꯃꯤ ꯑꯃꯅ ꯄꯥꯟꯗꯝꯗꯨ ꯐꯪꯗ꯭ꯔꯤꯉꯩꯗ ꯑꯩꯈꯣꯏ ꯁꯤꯕꯅ ꯍꯥꯟꯒꯗꯧ ꯃꯥꯟꯁꯤꯜꯂꯦꯗ ꯋꯥꯔꯦ ꯄꯨꯟꯁꯤꯁꯦ ꯁꯨꯃꯥꯏꯅ ꯋꯥꯅꯤ ꯈꯪꯉꯝꯃꯗꯤ ꯃꯤꯒꯤ ꯂꯝꯁꯦ ꯃꯨꯟꯒꯦꯅ ꯂꯥꯟ ꯍꯧꯔꯝꯃꯣꯏꯗꯧꯅꯤ ꯑꯩꯈꯣꯏꯅ ꯇꯧꯔꯤꯁꯤꯕꯨ ꯆꯨꯝꯃꯤꯕ꯭ꯔꯣ ꯏꯁꯥꯒꯤ ꯂꯝ ꯂꯩꯕꯥꯛꯁꯨ ꯂꯩꯖꯗꯕ ꯑꯩꯈꯣꯏꯅ ꯃꯤꯒꯤ ꯂꯩꯕꯥꯛꯁꯦ ꯂꯧꯒꯦ ꯌꯥꯗꯦꯅ ꯃꯤꯒꯤ ꯃꯆꯥ ꯃꯋꯥ ꯃꯃꯥ ꯃꯄꯥ ꯑꯎ ꯑꯎꯕ ꯍꯥꯠꯂꯤꯁꯤꯕꯨ ꯑꯩꯈꯣꯏ ꯄꯥꯞ ꯁꯣꯏꯗꯅ ꯄꯨꯅꯤꯗ ꯂꯥꯟꯃꯤ ꯑꯃꯅ ꯍꯦ ꯀꯩꯅꯣ ꯅꯪꯅ ꯉꯥꯡꯉꯤꯗꯣ ꯍꯥ ꯑꯗꯨ ꯉꯥꯡꯕ ꯌꯥ ꯋꯥꯔꯣ ꯅꯊꯤꯕꯣꯡꯅ ꯑꯩꯈꯣꯏꯗꯒꯤ ꯆꯥꯔꯦ ꯋꯥꯅ ꯃꯤꯒꯤ ꯉꯥꯡꯉꯤꯅꯦ ꯆꯨꯝꯕꯨ ꯆꯨꯝꯗ꯭ꯔꯣ ꯑꯩꯅ ꯍꯥꯏꯁꯦ ꯃꯈꯣꯏꯗ ꯇꯥꯡꯖꯔꯒ ꯑꯩꯈꯣꯏ ꯃꯇꯝ ꯈꯔꯗꯤ ꯅꯨꯡꯉꯥꯏꯅ ꯍꯤꯡꯃꯤꯟꯅꯔꯤꯗꯅ ꯑꯗꯨꯒꯤ ꯃꯇꯝꯗꯨꯅ ꯍꯦꯟꯅ ꯐꯠꯇ꯭ꯔꯣ ꯂꯥꯟ ꯇꯧꯔꯒ ꯃꯈꯣꯏ ꯑꯩꯈꯣꯏ ꯋꯥꯕ ꯅꯠꯇꯅ ꯀꯔꯤꯕꯨ ꯀꯥꯟꯅꯒꯦ ꯂꯥꯟꯃꯤ ꯑꯃꯅ ꯅꯪ ꯃꯈꯣꯏꯒꯤ ꯃꯤꯔ ꯑꯩꯈꯣꯏꯒꯤ ꯃꯤꯔꯣ ꯃꯈꯣꯏ ꯑꯩꯈꯣꯏ ꯆꯞ ꯃꯥꯟꯅꯩ ꯑꯆꯨꯝꯕꯗꯨꯅꯤ ꯑꯩꯅ ꯍꯥꯏꯔꯤꯕꯁꯦ ꯅꯪ ꯑꯆꯨꯝꯕ ꯌꯥꯝꯅ ꯈꯪꯂꯕꯗꯤ ꯃꯊꯛꯇ ꯂꯩꯔꯣꯀꯣ ꯅꯨꯡꯉꯥꯏꯅ ꯄꯣꯊꯥꯔꯣ ꯃꯁꯤ ꯍꯥꯏꯗꯨꯅ ꯇꯥ ꯑꯃꯅ ꯍꯟꯖꯤꯟ ꯍꯟꯖꯤꯟ ꯊꯤꯟꯗꯨꯅ ꯃꯈꯣꯏꯒꯤ ꯃꯔꯛꯇ ꯌꯥꯎꯔꯤꯕ ꯂꯥꯟꯃꯤ ꯑꯗꯨꯕꯨ ꯍꯥꯠꯇꯣꯛꯄꯤꯔꯝꯃꯤ ꯅꯨꯃꯤꯗꯥꯡ ꯃꯈꯣꯏꯅ ꯃꯆꯤꯟꯗ ꯍꯨ ꯇꯩꯔꯕ ꯇꯦꯟ ꯀꯌꯥ ꯀꯥꯞꯁꯤꯜꯂꯛꯄꯗꯒꯤ ꯃꯩꯇꯩꯒꯤ ꯈꯨꯜ ꯉꯥꯛꯄ ꯌꯥꯎꯕ ꯅꯍꯥ ꯈꯔꯁꯨ ꯄꯥꯟꯗꯨꯅ ꯂꯩꯈꯤꯗꯕ ꯌꯥꯎꯔꯝꯃꯤ ꯂꯩꯈꯤꯗ꯭ꯔꯕ ꯅꯨꯄꯥ ꯃꯆꯥ ꯑꯗꯨꯒꯤ ꯌꯨꯝꯗꯅꯤ 이마기 붕어 낭이 먹다 이마 오이나 짜짜키게 낭갈라오 낭가 먹다니 할라오 빽디바 나짜 아시가 낭이 누비가지 낭 야우드나 까람니 가오거니 낭갈라오 이마기 먹어 토이누나 마코이 바빠 이자하니 시카나는 바보 가오도이노 낭야오 아이 낭야오드니 행방함노이 ꯄꯨꯟꯁꯤꯁꯨꯕ ꯊꯥꯗꯣꯛꯂꯣꯏ ꯍꯥꯏꯔꯝꯂꯒ ꯀꯔꯤꯒꯤ ꯑꯩꯈꯣꯏꯕꯨ ꯊꯥꯗꯣꯛꯇꯨꯅ ꯆꯠꯂꯤꯕꯅꯣ ꯑꯩꯁꯤꯅ ꯇꯨꯡꯏꯜꯂꯛꯂꯒꯦ ꯑꯩ ꯅꯪ ꯌꯥꯎꯗꯅ ꯉꯥꯎꯕ ꯉꯝꯂꯣꯏꯌꯦ ꯅꯨꯄꯤ ꯑꯃꯅ ꯑꯣꯟꯊꯣꯛꯅꯁꯨ ꯃꯤꯅꯨꯡꯁꯤ ꯂꯩꯈꯤꯗ꯭ꯔꯦꯗꯀꯣ ꯃꯁꯤꯒꯤ ꯐꯤꯕꯝꯁꯤ ꯌꯧꯔꯕ ꯐꯥꯎꯕ ꯂꯩꯕꯥꯛꯁꯤꯒꯤ ꯏꯅꯤꯡꯊꯧꯅ ꯀꯔꯤꯁꯨ ꯍꯥꯏꯗꯅ ꯇꯨꯃꯤꯟꯅ ꯂꯩꯊꯣꯛꯄ ꯅꯨꯄꯤ ꯑꯃꯅ ꯑꯁꯤꯒꯨꯝꯕ ꯃꯃꯥ ꯃꯄꯥ ꯃꯄꯨꯔꯣꯏꯕ ꯀꯥꯏꯅꯔꯒ ꯅꯨꯄꯤ ꯀꯌꯥꯒꯤ ꯇꯦꯟꯊꯥꯈꯣꯜꯁꯦ ꯀꯌꯥꯝ ꯀꯨꯏꯅ ꯇꯥꯗꯨꯅ ꯂꯩꯈꯤꯅꯤ ꯊꯣꯏꯅꯨꯅ ꯅꯪ ꯆꯠꯈꯤꯅꯣ ꯑꯩ ꯂꯩꯍꯧꯕ ꯉꯝꯂꯣꯏꯌꯦ ꯑꯩꯕꯨꯁꯨ ꯄꯨꯗꯨꯅ ꯆꯠꯂꯣ ꯑꯉꯥꯡꯁꯤꯡꯁꯤꯅ ꯃꯄꯥ ꯃꯥꯡꯂꯛꯄꯗ ꯑꯩꯅ ꯀꯔꯤ ꯈꯨꯝꯗꯣꯏꯅꯣ ꯅꯪ ꯍꯜꯂꯛꯑꯣ ꯃꯈꯣꯏ ꯃꯄꯥ ꯅꯪ ꯆꯠꯈꯤꯅꯣ 이벨레이나 이마기 보고 낭이 먹었다 푸치 생전 로이게더러버 이마 오이나 잣키게 낭 잣키노 낭이 푸치 디아우락바다 아이리게 이솔 까리기 낭나 속미둥시 레이따나 아이기 짜발롱신 미리바노 아이기 짜피요 아이기 짜피요 누피 ꯑꯃꯅ ꯏꯟꯗꯣꯟ ꯌꯥꯔꯤꯁꯦ ꯇꯣꯛꯄꯤꯔꯣ ꯏꯆꯥꯁꯦ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕꯅꯤ ꯃꯥꯗꯤ ꯁꯤꯈꯤꯕ ꯅꯠꯇꯦ ꯆꯪꯅ ꯁꯔꯒꯔ ꯀꯥꯈ꯭ꯔꯕꯅꯤ ꯃꯊꯧꯅꯥ ꯐꯕ ꯂꯩꯕꯥꯛ ꯑꯁꯤꯒꯤ ꯊꯥꯡꯂꯕ ꯃꯄꯥꯔꯤꯅꯤ ꯃꯗꯨꯗꯤ ꯋꯥꯍꯩ ꯈꯛꯀꯤꯅꯦ ꯋꯥꯍꯩ ꯈꯛꯀꯤ ꯋꯥꯗꯨꯅ ꯑꯩꯒꯤ ꯊꯃꯣꯏꯗ ꯆꯥꯛꯂꯤꯕ ꯃꯩꯆꯥꯛ ꯑꯁꯤ ꯀꯣꯛꯄ ꯉꯝꯒꯗ꯭ꯔꯣ ꯉꯝꯂꯣꯏꯌꯦ ꯑꯩ ꯏꯆꯥꯕꯨ ꯎꯗꯅ ꯍꯤꯡꯕ ꯉꯝꯂꯣꯏꯌꯦ ꯊꯣꯏꯅꯨꯅ ꯑꯩꯈꯣꯏ ꯃꯄꯥ ꯑꯩꯕꯨ ꯀꯅꯥꯅ ꯁꯤꯟꯅꯔꯝꯒꯦ ꯑꯩ ꯉꯧꯕ ꯉꯝꯃꯣꯏ ꯑꯩꯕꯨꯁꯨ ꯅꯅꯥꯛꯇ ꯄꯨꯕꯤꯌꯣ ꯑꯩꯕꯨ ꯄꯨꯕꯤꯌꯣ ꯅꯨꯄꯤ ꯑꯃꯅ ꯊꯣꯏꯅꯣ ꯌꯥꯔꯦꯁꯦ ꯅꯪ ꯑꯗꯨꯝꯅ ꯀꯞꯄꯅꯨ ꯅꯪ ꯊꯧꯅꯥ ꯂꯩꯕꯤ ꯑꯣꯏꯗꯕ ꯌꯥꯗꯕꯅꯤ ꯅꯆꯥꯁꯤꯡꯁꯤꯒꯤ ꯑꯃꯗꯤ ꯇꯨꯡꯒꯤ ꯈꯟꯗꯨꯅ ꯊꯧꯅꯥ ꯂꯩꯅ ꯍꯤꯡꯒꯗꯕꯅꯤ ꯑꯩ ꯄꯥꯝꯗ꯭ꯔꯦ ꯑꯩ ꯀꯔꯤꯁꯨ ꯄꯥꯝꯗ꯭ꯔꯦ ꯑꯩꯒꯤ ꯏꯄꯨꯔꯣꯏꯕꯕꯨ ꯑꯩꯒꯤ ꯐꯝꯗ ꯁꯤꯟꯅꯕꯤꯌꯣ ꯃꯥ ꯌꯥꯎꯗꯅ ꯏꯆꯥ ꯑꯅꯤꯁꯦ ꯏꯇꯣꯝꯇꯅ ꯆꯥꯎꯅꯕ ꯌꯣꯛꯄ ꯉꯝꯂꯣꯏꯌꯦ ꯃꯈꯣꯏ ꯃꯄꯥ ꯅꯪ ꯑꯩꯕꯨ ꯊꯝꯂꯝꯗꯨꯅ ꯆꯠꯈꯤꯅꯣ ꯅꯨꯄꯤ ꯑꯃꯅ ꯌꯦꯡꯕ ꯉꯝꯂꯤꯕ꯭ꯔꯥ ꯍꯦ ꯏꯁꯣꯔ ꯂꯥꯟꯗꯕ ꯃꯤꯗ ꯑꯁꯨꯛ ꯑꯋꯥꯕ ꯄꯤꯕꯤꯕꯁꯤꯕꯨ ꯍꯧꯅꯔꯤꯕ꯭ꯔꯣ ꯃꯃꯥ ꯃꯆꯥꯒꯤ ꯃꯇꯧ ꯑꯁꯦ ꯌꯦꯡꯕ ꯉꯝꯗ꯭ꯔꯦ ꯏꯕꯦꯂꯩꯅ
이마부 가람네 힝라시게 아이기 잡히요 아이기 잡히요 이자시 수라가 짜자바네 이마우 이수싱부 한우비 아이니 용방감가도 아사우와 상팜나이 마싱나 구농다 농아이나 양온도나 라이바 라이나 마자이 코이나 시바 상바 강다바 마카이 라이바가 시부 낙바 ꯂꯩꯕꯥꯛ ꯑꯁꯦ ꯂꯥꯏꯔꯕ ꯑꯩꯈꯣꯏ ꯈꯛꯀꯤꯔꯣ ꯏꯅꯥꯛ ꯈꯨꯟꯕ ꯐꯝꯅꯥꯏꯕ ꯅꯈꯣꯏꯒꯤꯗꯤ ꯌꯥꯎꯗ꯭ꯔꯕ꯭ꯔꯣ ꯊꯣꯏꯅꯨꯅ ꯂꯩꯕꯥꯛꯀꯤ ꯅꯤꯡꯊꯧꯗ ꯆꯠꯇꯨꯅ ꯋꯥꯀꯠꯂꯨꯒꯅꯤ ꯑꯩꯒꯤ ꯏꯄꯨꯔꯣꯏꯕ ꯍꯥꯠꯄ ꯃꯤꯍꯥꯠꯄꯗꯣ ꯊꯤꯗꯨꯅ ꯄꯨꯊꯣꯛꯄꯤꯌꯨ ꯍꯥꯏꯗꯨꯅ ꯑꯩ ꯍꯥꯏꯖꯔꯨꯅꯤ ꯅꯨꯄꯤ ꯑꯃꯅ ꯉꯥꯏꯈꯣ ꯊꯣꯏꯅꯣꯁꯤ ꯅꯪ ꯅꯇꯣꯝꯗ ꯀꯝꯗꯧꯅ ꯆꯠꯀꯗꯧꯔꯤꯕꯅꯣ ꯅꯄꯨꯔꯣꯏꯕꯒꯤ ꯃꯊꯧ ꯃꯉꯝꯁꯦ ꯂꯣꯏꯔꯕ ꯃꯇꯨꯡꯗ ꯑꯩꯈꯣꯏ ꯄꯨꯟꯅ ꯍꯧꯗꯨꯅ ꯆꯠꯀꯗꯕꯅꯤ ꯄꯥꯃꯦꯜꯒꯤ ꯌꯨꯝꯗꯅꯤ ꯄꯥꯃꯦꯜꯒꯤ ꯃꯃꯥ ꯄꯤꯁꯛꯇꯨ ꯃꯆꯥꯅꯨꯄꯥ ꯑꯍꯜ ꯁꯅꯥꯖꯥꯎꯕꯗ ꯋꯥ ꯈꯔ ꯍꯥꯏꯒꯦ ꯍꯥꯏꯗꯨꯅ ꯀꯧꯔꯛꯂꯝꯃꯤ ꯍꯩ ꯁꯅꯥꯖꯥꯎꯕ ꯅꯪ ꯑꯝꯇ ꯃꯄꯥꯟꯗ ꯊꯣꯛꯂꯛꯎ ꯂꯥꯎ ꯑꯃꯨꯛ ꯀꯧꯔꯦꯗꯨ ꯅꯈꯣꯏ ꯅꯃꯥ ꯄꯦꯊꯕꯤꯁꯦ ꯁꯦꯜ ꯄꯤꯌꯨ ꯍꯥꯏꯔꯛꯇꯣꯏꯔꯝꯅꯤ ꯑꯁꯤꯗꯅꯦ ꯍꯦꯛ ꯄꯤꯔꯝꯕꯗ ꯑꯌꯨꯛ ꯐꯠꯇꯦ ꯍꯥꯏꯅꯤ ꯅꯪꯅ ꯃꯔꯣꯜ ꯑꯃ ꯑꯩꯁꯨ ꯈꯪꯉꯤ ꯀꯩꯗꯧꯔꯒꯦ ꯃꯉꯥꯡꯗ ꯉꯥꯡꯉꯗꯅ ꯉꯥꯡꯗ ꯌꯥꯗꯕ ꯅꯪꯗꯤ ꯌꯥꯝ ꯄꯪꯉꯦ ꯕꯨꯗꯨ ꯑꯣꯏꯅ ꯍꯦꯛ ꯇꯧꯔꯗꯅ ꯆꯥꯛ ꯕꯣꯔꯥ ꯑꯃ ꯆꯥꯅꯤꯗꯅꯤ ꯅꯪꯅ ꯈꯪꯉꯤꯕ ꯍꯩ ꯁꯅꯥꯖꯥꯎꯕ ꯅꯪꯕꯨ ꯏꯃꯥꯅ ꯀꯧꯔꯤꯕꯁꯦ ꯇꯥꯗ꯭ꯔꯅꯦ ꯊꯣꯛꯂꯛꯑꯣ ꯍꯥꯏꯕꯅꯦ ꯇꯥꯔꯦ ꯏꯃꯥ ꯊꯣꯛꯂꯛꯑꯦ ꯀꯩ ꯍꯥꯏꯒꯦ ꯉꯁꯥꯏꯗꯒꯤ ꯀꯧꯕꯕꯨ ꯏꯃꯨꯡꯗ ꯖꯨꯖꯥ ꯑꯗꯨꯝ ꯍꯦꯛ ꯇꯧꯔꯒ ꯂꯩꯅꯦ 이봉어 낭시마 이마디 삐엘리해 이마 독레이시디 예까우버가 팟빠이라쁘도 이마는 빠미세 아두리 가가 ngamdu nangi nupina kauradi adumaina paibado ngamlamni nang adudi thaina pabasu imana kaubada adumai pairamnita kaya aduni yengu ngaiko aina wa haigi haribase nanaw nupa siyumda halakte chayolama phazilakte ngari thaktabi insang ngakta charaibase sel khara pirawo haigi na kauribani sky de noi de ma ai su sel gamta leite aina leiba su ngai lei ma su khara leiradi phabuni ma kariya aina ayamba loina leiriba natro handakti nanaw nupa siyumda leitrabani na mana yaramba marup ani do hunbada ima selamta leitre adunani aina hais ai su selamta leitre nahan ikubok to haksangam de haidana areba sel makhai loina pithok leira senjao ma piu haiba natte ne ngari sid leisi khara piraw haibani ni bu ima aduni amata leitre haise ai su leiradi adum piradaba pirani nong mata nangonda sel hangbada lai kauba haibasima yaukhidrabani do adu leitabai natu mapamgi hotnabadi leiramgani ne ha pikibasina nang kainamta tawba yade natai naw nathun thangatana chenthini ima nangsu aingondadi nganglagali nasanupana thabak suba tandana yumda leita makhai khulnga ko chatlini chatkibadudadi nongta kemta haide sel tangi da haidana kanadabdu wathi warem tawdun chatlagale kariya hey nupi na ngambau adha pora nangumana nanaw nupa daw na satpa ngambro ha nanaw nupa gumba thawna leiba marai bak pu nungsiba tunggi khanba kaya na leibak ase ngakpagi nangumba nupi na ngamba mayam se hingzari ni khangjaw ima kaino wangang khuding nupi na ngamba na sumhaidu haidadi kaino ngambadi ngamme haiba taba nupi na ngamba bu ngamme haibani hai kasu hayan ningji mane irang de sum kansilakpana maikai animakki nongmagi misi minadi leplamde tanjaduda thariki mamasu masabu kokthoktu ngangli tharik launi nangbo silawo kadai chaluino sai dagi wam ta haigina thibabo yum makhada ngak thik leite he kai haigi ma ai lembi hoidi chaluban hek tawga lembi nati nakoi ani bu koi sat chanaraga dum leiba ya dawribro no nganbadagi numit tapau gurung chatana kari wari bu sanari bunu khang ima nangnane mai mathakta domik phamlaga leiboina tawradan phamdradi kaino nakoina sarunga do wari do ai khangba aphanu ngai di amta oiramoidaba adunane aina ngangis ngang hawrona topte he hai changki no ngai ko wa haige kaino kai haige haino nang athubada luhongnaba tawrani yade harapasu yararoi aduna nasana wakal taw ima nang sopningdradi yam thuna toksau aidi ima na hayi wado yabasu ngamoi ko kari haiba kari yaba ngamdaba ha nama aina silibasya nangi phananabani ne maduda nangna ngamni ngamoi haiba yaroi ai angang musanatre isage phapata loina khangjari aigi punsigi hingminagadaba mi aina khanjage imana kaisu khanbiyo haide masilsi kaya thanone nangna nama aina haibada yaningji base suningdaba nupadugi natro ima yam taningre ko aseng ba hairadi kana taningdoino ha
ꯃꯌꯨꯝꯗ ꯊꯕꯛ ꯏꯪꯈꯥꯡ ꯁꯨꯗꯅ ꯁꯦꯜ ꯇꯥꯟꯗꯅ ꯂꯩꯒꯦꯗꯤ ꯍꯥꯏꯗꯗꯅ ꯆꯥꯛꯂꯦꯝ ꯆꯥꯕ ꯆꯠꯂꯤꯕꯅꯤꯅꯦ ꯈꯨꯜ ꯉꯥꯛꯄꯒꯤ ꯅꯃꯥꯗ ꯀꯩꯅꯤ ꯃꯥꯅ ꯉꯥꯡꯉꯤꯗꯨꯕ ꯃꯈꯣꯏꯅ ꯉꯥꯛꯇꯅ ꯅꯠꯇ꯭ꯔꯣ ꯌꯦꯛꯅꯕꯅ ꯉꯁꯤ ꯑꯩꯈꯣꯏ ꯁ꯭ꯋꯥꯏ ꯌꯧꯔꯛꯄ ꯉꯝꯗꯅ ꯂꯩꯔꯤꯁꯦ ꯅꯠꯇ꯭ꯔꯗꯤ ꯍꯤꯡꯕ ꯀꯥꯏ ꯇꯥꯅꯤꯡꯗꯦꯍꯦ ꯅꯪ ꯀꯔꯤ ꯈꯪꯗꯅ ꯉꯥꯡꯉꯤꯅꯣ ꯃꯈꯣꯏꯒꯨꯝꯕ ꯁꯨꯅꯤꯡꯗꯕ ꯉꯥꯛꯇꯅꯤ ꯆꯠꯂꯤꯁꯤꯡꯗꯣ ꯃꯁꯥ ꯃꯁꯥꯒꯤ ꯃꯊꯧ ꯂꯩꯕꯁꯤꯡꯗꯤ ꯑꯃꯠꯇ ꯆꯠꯇꯦꯅꯤ ꯏꯕꯦꯝꯃ ꯃꯊꯧ ꯍꯣꯠꯅꯗꯨꯅ ꯂꯩꯌꯦ ꯃꯈꯣꯏꯁꯤꯡꯗꯨꯅ ꯃꯁꯥꯒꯤꯗ ꯈꯟꯕ ꯀꯥꯡꯕꯨ ꯑꯩꯒꯤ ꯁꯣꯏꯗ꯭ꯔꯒ ꯂꯣꯏꯔꯦꯅ ꯃꯈꯣꯏꯒꯨꯝꯕ ꯀꯌꯥ ꯂꯩꯕꯗꯒꯤ ꯉꯁꯤ ꯑꯩꯈꯣꯏꯒꯤ ꯂꯩꯕꯥꯛꯁꯤꯅ ꯆꯥꯎꯈꯠꯄ ꯉꯝꯗ꯭ꯔꯤꯁꯤ सिगुम्बा लैबाक्सिदा पुउरबनिना नंसु नसागी खल्लगा नुंगाइगदबा मफम थीरगा लैखिबा ताबा खंगलबरा अइदिने सुकामिक ngamaroy hongda yade hairagana ima oini hongko kaya dana machinchi hai adu ada khangde yam athubadane mangol kana ba tawradabani ko khangde mangol hi kaba numita aidi nupa yawdrasu itomda senki dawni hai tawlabi namai de kai ba khar khango pangiba masasi oisawa chimtasu khangde tawriba somda tharik mamana giri takpadagi leifam khangdaba haibadu oiram mahak pamel bulak pangaibada yamna warami lembi tharik pu themsit tharik akhoni dang kamaina mafam du da satoino nangbo nami kharani dang di ngai ko kaidoke somdagi mi sanaba yabra haido pau sen khisi lembi aina wari bas akhoi kanam tanadi khangba nati ai hi mangol ka bi numi su kusilak trabani kai ki khangoi doino ai su khangi adubo nongni da ngai khisi haibani aina sum ma ngai duna leiringai haidi imana haiba mafamda adumak chatkiba tabani nakhoi nama sisune khijriya waiba magi leifam thokpa ado laigede haidadana nongona mo haipa salai mangol kabagi numiti nongma gi sum naksil lembi mata sinna ibu kaw khraba sala nongma da sulaktuna aibu karam tawri hanglada thabum asing yamla thari hauji khoi gi leibak se yamna langli nongma da kangti isi minagi paw aduna masu pharakta aduna laktaba so idana oiramgani lembi ayam singna masu idana ibu kawramla ma nai bu tasik na nungsib oirabadi aina su warak lam matam sida ma aigina lakpham thokdabra dangi awabdo haijadi mana kamaina khangdoino thai aikoi thangnabagi khurado kaidawai satoino hangi adu kai pausu idana piki ai tasingna ma bulak ngaibada wari lembi leibaki irangse siyawna kandana mi pumba koisen chenadana lei akoina mana tan jadana irang taw lei ngak ka thawai nungai tabse nungai tabam khangdeda nang nek ngang masima aseng bane ina haise adu yamna phatabi masagi awaba kemta khangdaba nupido yeknabada lemna pithoke ke pithokro kai kana doino yeknabagi manakta ekoini imabu thin musatlu si hairo chalurasi aduga nangna yam pamjaba yumda halakani khangdaba nupaduga pharaga puragane makhong makhutu pullaga nak thek tham adumadi soidrabani handak lakpadagi soidana pullani ainama aiba yamna wahal pullo nang sune nungsi nungonda yam henjin moi hek tawradana I garakadorabani ado nakhoi thangnabagi khuradi nang pausen badi kaunu ko natradi makhoi man sinba kongreng man banu paduda ai sudana tarani ba nangna adugi yam pakhatlagana pamel masa yawdrasu nang moida selaga legiga lekhrodana hoi aduna pharani nang khara thinbigera ngamjarai adumaina ga salaga lekhradi lambi de thengnabada aingondaga kawrakanu ko tharikna pause laklibadu pamel su tari pamel yumda halaklami aduga mahak tharika unaduna wari sari pamel nang tasengna ibu kawrabra kaigin nang nanongmutasu aigina lakjiba tharik aina nangbu kawba lekte aduba ihana su haichibidu irang siyamna kansilakpuna yumda halakpa yade adunati irang se nang yawdaba su kyamak yajabra miyat ay leiri mayamduna tengnazarasari nang asima aibu puduna chalo yade yawdaba yade mi khudingmak ai dongna loina leithoktum naikrabadi yeknabagi makhada aikoi punsise hingba tabani aduga lanse ikoi gi atadayam tanati leibak sigi tung dhaurak kadoriba isa isu singto mikha pon hingdanabani adogi da khalingai aigi di kemta khanjaba natro khali ai loina khali adubu nangi khali haiduna tawdaba yajabai those hundokpadi sumti adudi ai usi kaida waiban aina tawba sikari mama mapa oiba matana masagi phatanaba wa haidabani thari nangna koi mana silibadu yakro adugi wadu tanabra aina su koina nangbu ngaibase nangi tuguma wadu tanabra kumo thari aina ise sengmani nang
ꯅꯈꯣꯏꯒꯤ ꯑꯍꯜꯅ ꯁꯤꯜꯂꯤꯕꯗꯣ ꯌꯥꯈ꯭ꯔꯣ? Ngamoi, ay ngamoi. Nang ano may haigan. Ay nang yaw din ngam. Nang sat kisa. Adubo, ay di na koy da tambiram. Tarik, madoy ngamoy. Ay naribasi nang yaw. Ay sungam, ay ngasi nang inatong ilagan. Tarik, wahan sinansiningang nagumsi. Ay silanpam na satlibad. Ay gitaway si imalay bakit amang tadok na suyari hay doon. Kaigumba ay napatanong na tukrabadi nang karam hingaw gani. Yar, nangay mo tadok lagat sat pa yar. Ay, nangay mo nung sidra mo. Ay namiki oy hiba to. Nang yung ngamlat ro. Ngamlati. Lamlan ba kanagi magkada nungay na naningtam na panzaruro. Ay di nang ginihay mo matik jadi. Nang buso haraw na tamangam na roy. Pamel, nang ano may haigan. Ay nang kakain habang ngamloy. Nang lay sabi na tro. Kaigin, amok haibada ikay ba suyam kang ribasa. Ay nasalo di sakrasa. Nasakto yung nintri. Duhong ba ko'y jabi nang nga pamina doon na wari sabi sa ay miyam na kang kraga ay basula na pagtokpini. Pamel, par, nang na yung na iba harap na ay chay. Amok kanay ko'y ni tingna na buhay si. Ano mo, ay nanagmunit na siyang nanong sikiman ko. Tarik, tangsusa nang ginungay nga daw lambida. Ay di matang na matam na ngasi hayin kariyoy ni kang jaba. Punsisina ay punsisina nang mawahan mapamchay. Ay nasunang butas siyang nanungsiba magtuoy na pati nang nagkukpawasig na panuoy ko. Pamel yung dasang lamda na ato magsat kirami. Matam di asumhaw kiba na tarik duhong gada ba numit mga ni kagtangay raklami. Numidang nga matarik to mayumda ka na sukhanganda na sentho raklami aduga Pamel gi yumda laklami. Ine, thongsim tahang biyo. Ine, tabro. Ine, thongsim tahang biyo. Kanano ni thengla kansida. O kanano, matam naga matam patabani. Ine, thongsim tahang biyo ine. Ay ine. Kanano ay haybo asuk thengla kansida. Kaino nang nahaygadaba do adum hayram mo ne. Ine, ay tarik. Ha, tarik ni hayba. Tarik, nang bu kari lege asuk thengla ba kansida. Nang bu kaidaw balak pano. Ine, ay giluhonggadaba numit mga ni dangay. Ay, Pamel bungay ban. Ma, ay ginagtalak siya. Ine, ay bulaw sinbi. Ay mahanad na balamlan pa. Magimagkadahing magamloy ine. Tarik, karino nang nanganglib ito po? Na, initin ki. Yan, imay pa na kay daw nung da. Ay ko'y ipata na basin bahaw na dabani. Mako'y na siliba do, nang ipana na ba ni. Ay, Pamel na tapag kanap nagihingmi na mapamde. Ay makakahingmi na mapami ini. Ay bulaw sinbi yo. Tarik, nung siba kuding magtungnaga ni hay balay din. Pana nung sinay hay dunaso, laibag tabu tamlam drabadi, nung si ito maglap na bataba. Si, may natakra kangkraga nang bula na law naki. Laosin, ini nang butin ki. Ay ngam, ayam si tadok pangamo. Ini, ay gitawag yung wabasi. Amok tadi kang biyo. Ima, kanana duway da kap nga ngamuk tawray do ba? Ngakta tunggi ko, yam taning de. Hay, tumagalay di, mapaw da tholaw la, waka na si. Pili hay di, kari mo hay no kang di, ahing sida. Kanano ma di? Tarik ni niya, mahag si, ay ko'y da layra ni hay da na, yung tadok to na lakli ba? Hag si po karino, ay ko'y da tawdoy si. Luhong daw ba nung nini da ngay ni hay da niya? Silaw ba yan na ba, lakpo ko iram da na, ima na krat hindok piruso. Hay, wada sum na ngango ko, nang ngama, wangang kamdong ipapadra da na. Asyang bahay ba ni kayo, nupayaw da na bu, nupi matom da silak da na kayo bu tawruban. Nang sangoyari, karapaga da hayraga niya, na may hapsilan. Imaw sidi, nang nabu do yawrabadi, imalay, imana kuding magtingnagan. Sango, napiga hong lulaw. Koy ma, som da tariki yum da su, tarik po ko'y titinarami. Adubo pangmandabadagi, Pamel gi yum da lanklami. Tarik na mapamsida, mabu hek pubada, masizagani haido na haibadagi, mamamapa na saung na tamlampi. Matamado da irang suyam na kansilagpa na, Pamel da paupipam amata layramdi. Namit karaki matung ni Pamel ungdo na pamli. Tuway ba na? Kay Dorgi, sa ungdo na pamang laydo po. Ahing sumug tumoy, using hek potaro silaw. Tuway ba? Ay potaning bagam da pawda da. Kay gino, sa autaway ba suyadi, nang nadumay na sumtawraga, play ba yado riba? Ay si hingbagi kanadra ba mini. Yaba yada ba ay ngunda kasyuk na balay chay. Pamel, ako'y nagi maong sa. Ay sukaya ay gata bunong kang chay. Maso, mako'y gi mamahoy na silibado.
ꯌꯥꯅꯤꯡꯕꯒꯤꯅꯤ ꯃꯥꯅ ꯑꯩꯕꯨ ꯇꯁꯦꯡꯅ ꯅꯨꯡꯁꯤꯔꯕꯗꯤ ꯃꯥ ꯑꯩꯕꯨ ꯉꯥꯏꯐꯝ ꯊꯣꯛꯇꯕ꯭ꯔꯥ ꯅꯪꯁꯨ ꯑꯗꯨꯗꯤ ꯍꯥꯏꯅꯨꯗ ꯀꯔꯤꯒꯤꯅꯣ ꯅꯪꯅ ꯃꯔꯥꯜ ꯂꯩꯇꯕ ꯃꯉꯣꯟꯗ ꯃꯔꯥꯜ ꯄꯤꯔꯤꯗꯤ ꯅꯪꯅ ꯅꯨꯄꯥ ꯊꯣꯛꯆꯗ꯭ꯔꯒ ꯃꯥꯅ ꯅꯪꯕꯨ ꯉꯥꯏꯕꯒꯤ ꯅꯠꯇ꯭ꯔꯣ ꯄꯥꯎ ꯇꯠꯇꯅ ꯆꯦꯜꯂꯛꯂꯤꯕꯗꯣ ꯅꯪꯅ ꯅꯣꯡꯇ ꯆꯠꯇꯨꯅ ꯃꯥꯕꯨ ꯎꯅꯕꯤꯗꯕꯅꯤ ꯍꯧꯖꯤꯛꯇꯤ ꯃꯉꯣꯟꯗꯒꯤ ꯑꯩꯒꯤ ꯏꯃꯥ ꯂꯩꯕꯥꯛꯁꯤꯅ ꯍꯦꯟꯅ ꯂꯨꯝꯃꯤ ꯑꯗꯨꯕꯨ ꯊꯃꯣꯏꯁꯤ ꯀꯥꯏꯗꯅꯣꯃꯗꯤ ꯌꯥꯝꯅ ꯑꯋꯥꯕ ꯐꯥꯎꯏ ꯂꯥꯟꯁꯤꯗꯤ ꯀꯨꯏꯔꯔꯣꯏ ꯑꯩꯈꯣꯏꯅ ꯉꯝꯗꯨꯅ ꯂꯣꯏꯁꯤꯜꯂꯅꯤ ꯃꯁꯤ ꯂꯣꯏꯔꯒ ꯌꯨꯝꯗ ꯍꯟꯗꯨꯅ ꯍꯥꯟꯅꯒꯨꯝ ꯇꯪꯗꯨ ꯂꯩꯇꯥꯅ ꯑꯩꯈꯣꯏ ꯂꯩꯕ ꯐꯪꯂꯅꯤ ꯃꯇꯝꯗꯨꯗ ꯅꯪꯒꯤ ꯊꯥꯔꯤꯛꯀꯤ ꯑꯋꯥꯠꯄꯗꯨꯗꯤ ꯀꯅꯥꯅ ꯃꯦꯟꯕꯤꯒꯅꯤ ꯉꯁꯤꯁꯦ ꯃꯥꯒꯤ ꯂꯨꯍꯣꯡꯕ ꯅꯨꯃꯤꯠꯅꯤ ꯂꯝꯂꯥꯟꯕ ꯀꯅꯥꯒꯤ ꯉꯛꯁꯝꯗ ꯍꯨꯛꯅꯕ ꯀꯨꯟꯗꯣ ꯄꯔꯦꯡ ꯑꯗꯣ ꯃꯈꯨꯠꯃꯛꯅ ꯁꯣꯏꯗꯅ ꯂꯦꯡꯂꯝꯂꯒꯅꯤ ꯊꯣꯏꯕ ꯑꯩ ꯀꯩꯗꯧꯒꯗꯕꯅꯣ ꯈꯪꯗꯦ ꯑꯩꯕꯨ ꯃꯪꯂ ꯇꯥꯏꯕꯛꯅ ꯅꯪꯅ ꯍꯟꯗꯛ ꯂꯧꯔꯛꯂꯤ ꯐꯤꯔꯦꯞꯁꯦ ꯑꯩꯗꯤ ꯉꯛꯏꯕꯅꯤ ꯄꯤꯛꯇ꯭ꯔꯨ ꯄꯤꯛꯂꯤꯉꯩꯗꯒꯤ ꯅꯨꯡꯁꯤꯅꯔꯛꯄ ꯅꯈꯣꯏꯅꯤ ꯀꯩꯁꯨ ꯅꯠꯇꯕꯗ ꯍꯦꯛꯇ ꯀꯥꯏꯅꯕꯁꯦ ꯑꯩ ꯅꯨꯡꯉꯥꯏꯇꯦ ꯏꯇꯥꯎ ꯊꯣꯏꯕ ꯃꯥ ꯅꯨꯡꯉꯥꯏꯅ ꯂꯩꯖꯈ꯭ꯔꯁꯅꯨ ꯃꯈꯣꯏꯒꯤ ꯏꯃꯨꯡꯅ ꯑꯩꯕꯨ ꯄꯥꯝꯗꯗꯨꯅ ꯁꯤꯜꯂꯤꯕꯗꯨꯗ ꯃꯥꯅ ꯏꯟꯖꯈꯤꯕꯅ ꯐꯔꯦ ꯑꯩꯒꯤ ꯅꯥꯛꯇ ꯂꯩꯔꯕꯗꯤ ꯃꯥꯕꯨ ꯅꯨꯡꯉꯥꯏꯅ ꯊꯝꯕ ꯉꯝꯂꯔꯣꯏ ꯈꯟꯕꯒꯤ ꯅꯨꯡꯉꯥꯏꯒꯗꯕ ꯃꯐꯝꯗ ꯃꯆꯥꯕꯨ ꯊꯥꯖꯈꯤꯕꯅꯤ ꯐꯔꯦ ꯍꯦꯟꯖꯤꯟꯅ ꯈꯜꯂꯨꯔꯅꯨꯁꯤ ꯂꯥꯏꯕꯛꯇ ꯇꯝꯂꯝꯕꯅꯤ ꯍꯥꯏꯅ ꯈꯟꯗꯣꯛꯂꯁꯤ ꯍꯧꯖꯤꯛ ꯑꯩꯈꯣꯏ ꯏꯃꯥ ꯂꯩꯕꯥꯛꯀꯤꯗꯃꯛ ꯊꯣꯔꯛꯂꯕꯅꯤ ꯑꯗꯨꯝꯅ ꯎꯝꯗꯨꯅ ꯂꯩꯕꯒꯤ ꯃꯇꯝ ꯅꯠꯇꯦ ꯍꯌꯦꯡ ꯅꯨꯃꯤꯗꯥꯡꯅꯤ ꯑꯩꯈꯣꯏꯒꯤ ꯑꯔꯣꯟꯕ ꯑꯀꯟꯕ ꯏꯍꯧ ꯑꯃ ꯆꯠꯀꯗꯕꯗꯣ ꯑꯗꯨꯅ ꯆꯦꯛꯁꯤꯟꯅ ꯂꯩꯁꯤ ꯑꯩꯈꯣꯏ ꯃꯊꯪꯒꯤ ꯅꯨꯃꯤꯠꯀꯤ ꯅꯨꯃꯤꯗꯥꯡꯗ ꯂꯣꯟꯅ ꯂꯥꯟ ꯍꯧꯗꯨꯅ ꯌꯦꯛꯅꯕꯒꯤ ꯂꯥꯟꯃꯤ ꯑꯅꯝꯕꯅ ꯍꯥꯠꯂꯝꯃꯤ ꯃꯗꯨꯗꯒꯤ ꯃꯈꯣꯏꯅ ꯄꯥꯟꯅꯕ ꯉꯝꯂꯔꯣꯏ ꯍꯥꯏꯅ ꯂꯩꯕꯥꯛ ꯑꯗꯨ ꯊꯥꯗꯣꯛꯇꯨꯅ ꯆꯦꯟꯈꯤꯔꯝꯃꯤ ꯑꯗꯨꯕꯨ ꯈꯣꯡꯖꯪ ꯑꯗꯨꯗ ꯊꯋꯥꯏꯅ ꯄꯣꯟꯊꯥ ꯄꯤꯈ꯭ꯔꯕ ꯀꯌꯥꯕꯨ ꯏꯀꯥꯏ ꯈꯨꯝꯅꯕ ꯎꯠꯂꯝꯗꯨꯅ ꯂꯥꯟꯉꯝ ꯐꯤꯔꯥꯜ ꯄꯥꯏꯗꯨꯅ ꯍꯔꯥꯎ ꯇꯌꯥꯝꯕ ꯀꯌꯥꯒ ꯂꯣꯏꯅꯅ ꯃꯈꯣꯏꯒꯤ ꯃꯌꯨꯝꯗ ꯍꯟꯅꯔꯛꯂꯝꯃꯤ ꯌꯥꯁꯪꯂꯛꯄ ꯃꯇꯝꯅꯤ ꯊꯥꯔꯤꯛ ꯁꯨꯃꯥꯡ ꯑꯗꯨꯗ ꯂꯥꯏ ꯊꯥꯎꯃꯩ ꯊꯥꯜꯂꯤ ꯄꯥꯃꯦꯜꯅ ꯀꯅꯥꯅꯣ ꯁꯤꯅ ꯀꯩꯅꯣ ꯑꯩꯅ ꯆꯍꯤ ꯑꯃꯔꯣꯝ ꯌꯨꯝꯗ ꯂꯩꯇꯕꯁꯤꯗ ꯑꯩꯈꯣꯏ ꯏꯇꯩꯃꯁꯦ ꯋꯥꯈꯜꯒ ꯇꯥꯔꯒ ꯂꯩꯔꯝꯃꯤꯅꯤ ꯃꯁꯤ ꯈꯟꯅ ꯈꯟꯅ ꯄꯥꯃꯦꯜꯗꯨ ꯆꯪꯂꯛꯂꯝꯃꯤ ꯑꯗꯨꯕꯨ ꯊꯥꯔꯤꯛ ꯑꯣꯏꯔꯝꯕꯗꯨꯗ ꯃꯥꯗꯤ ꯄꯨꯡꯉꯛ ꯉꯛꯈ꯭ꯔꯦ ꯃꯪꯂ ꯇꯥꯏꯕꯪꯂ ꯍꯥꯏꯕ ꯐꯥꯎꯕ ꯋꯥꯈꯜ ꯇꯥꯖꯗ꯭ꯔꯦ ꯃꯥ ꯃꯃꯥꯕꯨ ꯀꯟꯅ ꯀꯟꯅ ꯀꯧꯔꯛꯂꯝꯃꯤ ꯏꯃꯥ ꯏꯃꯥ ꯑꯣ ꯏꯃꯥ ꯇꯥꯔꯦ ꯏꯆꯥ ꯍꯜꯂꯛꯂꯕ꯭ꯔꯣ ꯃꯌꯣꯛꯀꯦꯁꯦ ꯏꯃꯥ ꯃꯌꯣꯛꯄꯒ ꯂꯥꯏ ꯀꯩꯅꯣ ꯇꯧꯏꯁꯤꯕꯨ ꯑꯩꯕꯨ ꯃꯪꯂ ꯇꯥꯏꯕꯪꯂ ꯋꯥꯈꯜꯒ ꯑꯝꯇ ꯇꯥꯗ꯭ꯔꯦ ꯑꯩꯕꯨ ꯑꯝꯇ ꯋꯥꯈꯜ ꯇꯥꯗꯦ ꯊꯥꯔꯤꯛꯇꯤ ꯀꯔꯤꯁꯨ ꯍꯥꯏꯔꯝꯗꯅ ꯆꯪꯈꯤꯔꯝꯃꯤ ꯄꯤꯁꯛꯅ ꯋꯥꯔꯤ ꯄꯨꯝꯕ ꯂꯤꯗꯨꯅ ꯄꯥꯃꯦꯜꯕꯨ ꯋꯥꯈꯜ ꯇꯥꯍꯜꯂꯝꯃꯤ ꯄꯥꯃꯦꯜ ꯃꯈꯣꯏꯒꯤ ꯀꯥꯗ ꯆꯪꯂꯛꯂꯝꯃꯤ ꯊꯥꯔꯤꯛꯁꯨ ꯀꯞꯇꯨꯅ ꯐꯝꯂꯒ ꯂꯩꯔꯝꯃꯤ ꯊꯥꯔꯤꯛ ꯀꯩꯒꯤ ꯀꯞꯂꯤꯅꯣ ꯍꯧꯖꯤꯛꯇꯤ ꯑꯩ ꯂꯥꯛꯂꯕꯁꯤꯗꯤ ꯐꯠꯇꯕ ꯅꯨꯄꯥ ꯑꯩꯕꯨ ꯅꯨꯡꯁꯤꯕ ꯁꯥꯗꯨꯅ ꯑꯩꯉꯣꯟꯗ ꯋꯥ ꯉꯥꯡꯂꯛꯀꯅꯨꯅ ꯇꯥꯅꯤꯡꯗꯦ ꯀꯩꯒꯤ ꯑꯩꯗꯤ ꯅꯪꯕꯨ ꯅꯨꯡꯁꯤꯕ ꯁꯥꯗꯣꯏꯕ ꯑꯩ ꯅꯪꯕꯨ ꯑꯁꯦꯡꯕꯒꯤ ꯅꯨꯡꯁꯤ ꯇꯥꯅꯤꯡꯗꯦ ꯅꯪꯅ ꯑꯩꯕꯨ ꯅꯨꯡꯁꯤꯔꯒ ꯑꯩꯕꯨ ꯍꯨꯟꯗꯣꯛꯇꯨꯅ ꯆꯠꯈꯤꯒꯗꯕ ꯅꯠꯇꯦ ꯌꯥꯔꯦ ꯑꯩ ꯂꯣꯏꯅ ꯈꯪꯉꯤ ꯑꯩꯅꯗꯤ ꯏꯀꯥꯏꯕ ꯈꯪꯗꯕꯒꯤ ꯅꯅꯥꯛꯇ ꯍꯟꯖꯤꯟ ꯂꯥꯛꯄꯅꯤ ꯊꯥꯔꯤꯛ ꯑꯩ ꯂꯥꯜꯂꯤ ꯑꯩꯕꯨ ꯁꯥꯎꯔꯅꯨ ꯑꯩꯁꯨ ꯑꯣꯏꯔꯤꯕ ꯐꯤꯕꯝꯗꯨꯗ ꯄꯥꯡꯒꯜ ꯊꯣꯛꯄ ꯉꯝꯗꯗꯨꯅ ꯇꯧꯕꯅꯤ ꯑꯗꯣ ꯍꯧꯖꯤꯛꯇꯤ ꯄꯨꯟꯅ ꯂꯩꯃꯤꯟꯅꯗꯧꯔꯁꯤꯗꯤ ꯂꯩꯃꯤꯟꯅꯔꯣꯏ ꯅꯪ ꯂꯥꯛꯑꯕꯅꯤꯅ ꯑꯩ ꯀꯥꯏꯗꯅꯣꯝꯕ ꯆꯠꯈ꯭ꯔꯒꯦ ꯅꯪꯗꯤꯅꯦ ꯑꯩꯁꯦ ꯑꯇꯣꯞꯄ ꯅꯨꯄꯥ ꯑꯃꯗ ꯌꯨꯝ ꯄꯥꯟꯈ꯭ꯔꯦ ꯍꯥꯏꯅ ꯈꯜꯂꯒ ꯅꯨꯡꯉꯥꯏꯅ ꯂꯩꯌꯨ ꯑꯩꯕꯨ ꯅꯨꯡꯉꯥꯏꯅ ꯂꯩꯕ ꯃꯥꯟꯕ꯭ꯔꯅꯦ ꯅꯪꯒꯤ ꯋꯥꯈꯜꯗ ꯇꯨꯝꯕ ꯆꯥꯕ ꯈꯪꯗ ꯋꯥꯅ ꯂꯦꯜꯂꯤꯕꯅꯤ ꯊꯥꯔꯤꯛ ꯑꯩ ꯈꯪꯉꯦ ꯅꯪ ꯂꯩꯕ ꯀꯌꯥꯝ ꯅꯨꯡꯁꯤꯕ ꯑꯩꯒꯤꯗꯃꯛ ꯀꯗꯥꯏ ꯐꯥꯎꯕ ꯀꯠꯊꯣꯛꯄ ꯉꯝꯕ ꯍꯥꯏꯕꯗꯣ ꯑꯗꯨꯕꯨ ꯑꯩꯁꯨ ꯅꯪꯕꯨ ꯅꯨꯡꯁꯤꯗꯕꯒꯤ ꯍꯥꯏꯈꯤꯕꯗꯤ ꯅꯠꯇꯦ ꯀꯔꯤꯒꯨꯝꯕ ꯑꯩꯅ ꯐꯠꯇꯕ ꯊꯣꯛꯈ꯭ꯔꯕꯗꯤ ꯅꯪꯅ ꯑꯣꯏꯍꯧꯒꯗꯕꯗꯣ ꯈꯟꯕꯒꯤꯅꯤ ꯌꯥꯔꯦ ꯈꯪꯉꯦ ꯍꯥꯏꯖꯤꯜꯂꯛꯀꯅꯨ ꯇꯥꯅꯤꯡꯗꯦ ꯄꯥꯏꯔꯅꯁꯤ ꯅꯨꯄꯥꯁꯨ ꯌꯥꯎꯗꯅ ꯂꯩꯁꯥꯕꯤ ꯅꯪꯅ ꯃꯍꯧ ꯑꯣꯏꯔꯒ ꯂꯩꯔꯝꯕꯁꯦ ꯌꯥꯝ ꯐꯖꯩꯕꯣ ꯀꯃꯥꯏꯅ ꯇꯧꯔꯤꯅꯣ ꯐꯖꯔꯝꯃꯅꯤ ꯄꯥꯝꯗꯗꯅ ꯑꯇꯣꯞꯄ ꯊꯤꯒꯗꯕꯒꯤ ꯃꯔꯩ ꯇꯧꯔꯝꯕꯗꯣ ꯃꯆꯤꯟꯁꯤ ꯌꯥꯝ ꯀꯜꯂꯤꯗ ꯂꯩꯖꯍꯧꯔꯣ ꯌꯥꯔꯦ ꯉꯥꯏꯈꯣ ꯍꯥꯏꯔꯒ ꯃꯃꯥ ꯂꯩꯕꯥꯛꯀꯤꯗꯃꯛ ꯑꯊꯧꯕ ꯀꯌꯥꯅ ꯊꯋꯥꯏ ꯀꯠꯊꯣꯛꯄ ꯄꯥꯝꯗꯨꯅ ꯍꯣꯠꯅꯔꯕ ꯃꯇꯨꯡ ꯃꯈꯣꯏꯒꯤ ꯂꯩꯕꯥꯛ ꯑꯗꯨ ꯍꯥꯟꯅꯒꯨꯝ ꯏꯪꯅ ꯆꯤꯛꯅ ꯄꯥꯟꯈꯤꯔꯝꯃꯤ ꯑꯗꯨꯕꯨ ꯑꯊꯧꯕ ꯄꯣꯛꯄ ꯃꯃꯥ ꯃꯄꯥꯁꯤꯡꯗꯤ ꯃꯆꯥ ꯀꯥꯏꯅꯕꯒꯤ ꯃꯄꯨꯔꯣꯏꯕ ꯀꯥꯏꯅꯕꯒꯤ ꯄꯦꯟꯗꯕ ꯃꯩꯆꯥꯛꯅ ꯄꯨꯟꯁꯤ ꯆꯨꯞꯄ ꯆꯥꯛꯂꯝꯃꯤ